ꯏꯔꯣꯏꯅꯅ ꯆꯦꯅꯦꯜ ꯑꯁꯤꯒꯤ ꯂꯤꯁꯅꯔ ꯈꯨꯗꯤꯡꯃꯛꯄꯨ ꯅꯦꯔꯦꯇꯔ ꯍꯦꯂꯤ ꯃꯩꯁꯅꯥꯝꯅ ꯌꯥꯏꯐ ꯃꯪꯒꯣꯜ ꯄꯤꯖꯔꯤ꯫ Happy New Year! ꯆꯍꯤ ꯑꯁꯤꯒꯤ ꯏꯍꯥꯟ ꯍꯥꯟꯕ ꯑꯣꯏꯅ ꯃꯤꯌꯥꯝꯗ ꯈꯨꯠꯁꯤꯟꯅꯒꯗꯧꯔꯤꯕ ꯋꯥꯔꯤ ꯑꯁꯤꯒꯤ ꯃꯃꯤꯡ ꯄꯨꯛꯆꯦꯜ ꯇꯞꯄꯤ ꯊꯝꯕꯥꯜ꯫ ꯋꯥꯔꯤ ꯑꯁꯤ ꯑꯩꯍꯥꯛꯅ ꯄꯥꯊꯣꯛꯄ ꯃꯇꯝꯗ ꯁꯣꯏꯈꯤ ꯂꯥꯟꯈꯤꯕ ꯌꯥꯎꯔꯕꯁꯨ ꯄꯨꯛꯆꯦꯜ ꯆꯥꯎꯅ ꯉꯥꯛꯄꯤꯅꯕ ꯍꯥꯏꯖꯔꯤ꯫ ꯊꯥꯏꯅ ꯃꯇꯝ ꯑꯃꯒꯤ ꯋꯥꯔꯤꯅꯤ꯫ ꯈꯨꯜ ꯂꯩꯀꯥꯏ ꯑꯃꯗ ꯃꯆꯥ ꯄꯣꯛꯆꯗꯕꯤ ꯃꯇꯩ ꯃꯅꯥꯎ ꯑꯅꯤꯅ ꯌꯣꯛꯆꯕꯤ ꯊꯝꯕꯥꯜ ꯀꯧꯕꯤ ꯅꯨꯄꯤ ꯃꯆꯥ ꯑꯃ ꯂꯩꯔꯝꯃꯤ꯫ ꯊꯝꯕꯥꯜꯒꯤ ꯑꯌꯣꯛꯄ ꯃꯃꯥꯒ ꯃꯄꯥꯒꯁꯤ ꯂꯩ ꯃꯈꯜ ꯁꯨꯅ ꯍꯦꯛꯇꯨꯅ ꯀꯩꯊꯦꯜꯗ ꯄꯨꯗꯨꯅ ꯌꯣꯟꯖꯕꯅꯤ꯫ ꯑꯗꯨꯕꯨ ꯃꯕꯥꯅꯤꯒꯤ ꯑꯌꯣꯛꯄ ꯃꯆꯥ ꯑꯁꯤꯒꯤ ꯃꯃꯤꯡꯁꯨ ꯂꯩꯒꯤ ꯃꯃꯤꯡ ꯂꯧꯗꯨꯅ ꯊꯝꯕꯥꯜ ꯀꯧꯕꯅꯤ꯫ ꯊꯝꯕꯥꯜꯅ ꯈꯔ ꯒ꯭ꯌꯥꯟ ꯇꯥꯔꯛꯄꯒ ꯃꯃꯥꯒ ꯃꯄꯥꯒꯒꯤ ꯃꯇꯨꯡ ꯏꯟꯗꯨꯅ ꯀꯩꯊꯦꯜꯗ ꯂꯩ ꯌꯣꯟꯕ ꯌꯥꯎꯔꯝꯃꯤ꯫ ꯊꯝꯕꯥꯜꯒꯤ ꯅꯨꯡꯁꯤꯕ ꯃꯁꯛ, ꯐꯖꯕ ꯋꯥꯉꯥꯡ, ꯄꯨꯛꯆꯦꯜ ꯁꯦꯡꯕꯒꯤ ꯃꯇꯧ ꯑꯗꯨꯗ ꯃꯤꯁꯤꯡ ꯑꯗꯨꯅ ꯅꯨꯡꯁꯤꯗꯨꯅ ꯃꯉꯣꯟꯗꯒꯤ ꯍꯦꯛ ꯍꯦꯛ ꯂꯩꯕꯤ꯫ ꯑꯗꯨꯕꯨ ꯃꯤꯅ ꯅꯨꯡꯁꯤꯕꯤꯔꯕꯁꯨ ꯑꯇꯣꯞꯄ ꯂꯩ ꯌꯣꯜꯂꯤꯕ ꯃꯤꯁꯤꯡꯅꯗꯤ ꯌꯥꯝꯅ ꯅꯨꯡꯁꯤꯔꯝꯗꯦ꯫ "ꯃꯣꯏ ꯃꯇꯩ ꯃꯅꯥꯎꯁꯦ ꯂꯩꯔꯤꯉꯩꯗꯤ ꯑꯩꯈꯣꯏꯒꯤ ꯂꯩꯁꯤꯡꯁꯦ ꯑꯗꯨꯝ ꯄꯠꯇꯅ ꯃꯥꯡꯕꯩ ꯋꯥꯅꯤꯅꯦ꯫ ꯃꯇꯩ ꯃꯅꯥꯎ ꯑꯁꯤꯐꯥꯎ ꯁꯦꯟꯅꯕ ꯉꯝꯗ꯭ꯔꯤꯉꯩꯁꯤꯗ ꯃꯣꯏꯒꯤ ꯑꯌꯣꯛꯄ ꯃꯆꯥꯅꯨꯄꯤ ꯊꯝꯕꯥꯜ ꯍꯥꯏꯕ꯭ꯔꯥ ꯀꯩꯅꯣ, ꯃꯁꯤ ꯑꯃꯨꯛ ꯌꯥꯎꯁꯤꯜꯂꯛꯇꯅ ꯃꯣꯏꯗꯒꯤ ꯉꯥꯛꯇ ꯂꯩꯔꯦ꯫" ꯑꯇꯣꯞꯄ ꯑꯃꯅ ꯈꯨꯝꯂꯛꯑꯦ, "ꯍꯣꯏꯅꯦ, ꯀꯃꯥꯏꯅ ꯇꯧꯕ ꯏꯃꯨꯡꯅꯣ? ꯑꯗꯨꯝꯁꯨ ꯅꯣꯛꯂꯒ ꯂꯩ꯫ ꯃꯤꯁꯤꯡꯁꯤꯁꯨ ꯑꯩꯈꯣꯏꯗꯒꯤ ꯈꯔ ꯂꯩꯕ ꯌꯥꯕꯅꯤ꯫ ꯑꯩꯈꯣꯏꯅ ꯌꯣꯜꯂꯤꯕ ꯂꯩꯁꯤꯒ ꯃꯃꯥ ꯃꯆꯥꯅ ꯌꯣꯜꯂꯤꯕ ꯂꯩꯁꯤꯒ ꯆꯞ ꯃꯥꯟꯅꯩ꯫ ꯑꯩꯈꯣꯏꯒꯤꯁꯤꯅ ꯂꯤꯟ ꯑꯣꯏꯅ ꯎꯔꯕ꯭ꯔꯥ ꯀꯩꯅꯣ?" ꯃꯌꯥꯝ ꯃꯔꯛ ꯑꯗꯨꯗꯒꯤ ꯈꯔ ꯁꯤꯡꯕ ꯅꯨꯄꯤ ꯑꯃꯗꯤ ꯊꯝꯕꯥꯜꯒꯤ ꯗꯨꯀꯥꯟꯗ ꯄꯤꯗꯨꯅ ꯌꯣꯜꯍꯜꯂꯤ, ꯑꯗꯨꯒ ꯑꯗꯨꯗ ꯈꯔ ꯐꯪꯂꯛꯄ ꯃꯃꯜ ꯑꯗꯨ ꯈꯔ ꯈꯥꯏꯕꯤꯔꯝꯂꯒ ꯆꯠꯈꯤ꯫ ꯑꯇꯩ ꯂꯩ ꯌꯣꯟꯕꯁꯤꯡ ꯑꯗꯨꯅ, "ꯃꯁꯤꯒꯤ ꯍꯩꯅꯨ ꯍꯩꯄꯥ ꯁꯥꯕꯤꯁꯤꯁꯨ ꯌꯦꯡꯅꯤꯡꯗꯕꯅ ꯅꯥꯔꯦ꯫ ꯃꯥꯒꯤ ꯂꯩꯁꯤꯡꯁꯦ ꯃꯣꯏꯗ ꯌꯣꯜꯍꯜꯂꯤꯁꯦ ꯌꯦꯡꯉꯨ꯫ ꯃꯥꯗꯤ ꯅꯨꯡꯇꯤꯒꯤꯅꯤ ꯀꯩꯅꯣ꯫ ꯍꯥꯟꯅ ꯁꯨꯡꯅꯣꯛꯀ ꯅꯣꯛꯄ ꯎꯗꯕꯗꯣ, ꯍꯧꯖꯤꯛꯇꯤ ꯃꯣꯏꯒꯤ ꯃꯇꯧꯒ ꯇꯝꯗꯅ ꯅꯣꯛꯂꯤꯁꯦ ꯌꯦꯡꯉꯨ, ꯃꯌꯥ ꯈꯨꯊꯤꯁꯤꯒ꯫ ꯅꯣꯛꯄꯗ ꯊꯤꯕ ꯃꯤꯁꯦ ꯃꯥꯅ ꯑꯍꯥꯟꯕꯅꯤ꯫ ꯅꯣꯛꯂꯤꯉꯩꯁꯤꯗ ꯂꯩꯁꯤꯡꯁꯦ ꯃꯌꯥꯗ ꯂꯣꯏꯅ ꯍꯦꯛ ꯅꯝꯁꯤꯟꯕ, ꯑꯗꯨꯒ ꯃꯕꯨꯛꯁꯤꯗ ꯍꯦꯛ ꯀꯥꯎꯕ꯫" ꯑꯇꯩ ꯑꯗꯨ ꯄꯨꯟꯅ ꯅꯣꯛꯏ꯫ "ꯅꯪꯒꯤ ꯋꯥꯗꯨꯗꯤ ꯍꯦꯟꯃꯟꯗ꯭ꯔꯣꯍꯦ? ꯆꯨꯝꯗ꯭ꯔꯣ? ꯃꯣꯏ ꯃꯃꯥ ꯃꯆꯥꯅ ꯅꯣꯛꯄꯁꯤꯗꯤ ꯃꯁꯥꯒꯤ ꯐꯖꯕꯒꯤ ꯅꯣꯛꯆꯕꯅꯤ꯫ ꯃꯥꯅ ꯅꯣꯛꯄꯁꯤꯗꯤ ꯈꯗ꯭ꯔꯛ ꯑꯃ ꯌꯥꯎꯔꯤꯌꯦ꯫ ꯃꯃꯤꯠꯁꯤꯅ ꯑꯩꯈꯣꯏꯗ ꯄꯩꯅ ꯄꯩꯅꯒ ꯌꯦꯡꯂꯒ꯫" ꯑꯁꯨꯝꯅ ꯂꯩ ꯌꯣꯟꯕꯤꯁꯤꯡ ꯑꯗꯨ ꯌꯥꯝꯅ ꯄꯦꯟꯅꯔꯝꯗꯦ ꯊꯝꯕꯥꯜꯒꯤ ꯏꯃꯨꯡꯗ꯫ ꯅꯣꯡꯃ ꯅꯣꯡꯃ ꯍꯧꯈꯤꯕꯅ ꯆꯍꯤ ꯈꯔꯒꯤ ꯃꯇꯨꯡꯗꯗꯤ ꯊꯝꯕꯥꯜ ꯂꯩꯁꯥꯕꯤ ꯐꯥꯔꯝꯃꯤ꯫ ꯍꯧꯖꯤꯛꯇꯤ ꯊꯝꯕꯥꯜꯅ ꯑꯣꯏꯅ ꯑꯅꯝꯕ ꯀꯩꯊꯦꯜꯗ ꯆꯠꯇꯨꯅ ꯂꯩ ꯌꯣꯜꯂꯦ꯫ ꯊꯝꯕꯥꯜꯒꯤ ꯁꯥꯎꯒꯟꯗꯕ ꯃꯣꯃꯣꯟꯇ ꯅꯣꯛꯄ ꯃꯤꯅꯣꯛ ꯑꯗꯨꯗ ꯍꯧꯖꯤꯛꯁꯨ ꯃꯤꯌꯥꯝꯒꯤ ꯊꯃꯣꯏꯕꯨ ꯁꯨꯝꯂꯤ꯫ ꯊꯝꯕꯥꯜꯒꯤ ꯃꯄꯥꯒ ꯃꯃꯥꯒꯅ ꯃꯣꯏꯒꯤ ꯏꯪꯈꯣꯜ ꯃꯇꯣꯟꯗ ꯆꯥꯎꯔꯕ ꯄꯨꯈ꯭ꯔꯤ ꯑꯃꯁꯨ ꯇꯧꯗꯨꯅ ꯊꯝꯃꯤ꯫ ꯄꯨꯈ꯭ꯔꯤ ꯑꯗꯨꯗ ꯊꯝꯕꯥꯜ ꯃꯌꯥꯝ ꯑꯃꯁꯨ ꯍꯧꯔꯤ꯫ ꯊꯝꯕꯥꯜꯅ ꯊꯝꯕꯥꯜ ꯍꯦꯛꯂꯒ ꯈꯨꯠꯅ ꯀꯣꯟꯗꯨꯅ ꯄꯨꯈ꯭ꯔꯤꯗꯒꯤ ꯀꯥꯔꯛꯄꯒꯤ ꯈꯨꯐꯖ ꯑꯁꯤꯁꯨ ꯑꯃꯅꯤ꯫ ꯑꯗꯨꯅ ꯑꯌꯨꯛ ꯑꯉꯟꯕꯗ ꯂꯩꯀꯥꯏꯒꯤ ꯅꯍꯥ ꯑꯍꯜꯁꯤꯡꯅ ꯊꯝꯕꯥꯜꯅ ꯊꯝꯕꯥꯜ ꯍꯦꯛꯄꯗꯨ ꯌꯦꯡꯕ ꯍꯦꯛ ꯍꯦꯛ ꯂꯥꯛꯅꯩ꯫ ꯂꯩꯀꯥꯏꯒꯤ ꯃꯧꯁꯤꯡ ꯐꯤ ꯁꯨꯃꯤꯟꯅꯗꯨꯅ ꯋꯥꯔꯤ ꯁꯥꯔꯤ꯫ "ꯃꯁꯤꯒꯤ ꯊꯝꯕꯥꯜꯁꯤꯕꯨ ꯀꯔꯝ ꯀꯥꯟꯗ ꯃꯌꯨꯝ ꯄꯥꯟꯗꯣꯏꯅꯣ? ꯃꯥ ꯂꯩꯔꯤꯈꯩꯗꯤ ꯑꯩꯒꯤ ꯅꯨꯄꯥꯒ ꯑꯩꯒꯁꯦ ꯑꯗꯨꯝ ꯈꯠꯅꯗꯨꯅ ꯂꯩꯗꯧꯔꯦ ꯇꯧꯔꯤꯁꯦ꯫" ꯑꯇꯣꯞꯄ ꯃꯧ ꯑꯃꯅ, "ꯍꯣ, ꯅꯪꯗ ꯅꯠꯇꯤꯌꯦ, ꯑꯩꯒꯤꯁꯨꯅꯦ꯫ ꯅꯣꯡꯉꯥꯟꯕꯒ ꯊꯝꯕꯥꯜ ꯍꯣꯏꯗ ꯂꯩ ꯂꯩꯔꯨꯅꯤꯅ ꯍꯦꯛꯇ ꯆꯠꯈꯤꯕ꯫ ꯈꯔ ꯊꯨꯅ ꯃꯌꯨꯝ ꯄꯥꯟꯈ꯭ꯔꯕꯗꯤ ꯐꯅꯤ꯫ ꯍꯥꯏꯒꯨꯝꯕꯗꯅ ꯑꯩꯈꯣꯏꯒꯤ ꯏꯀꯨꯕꯣꯛ ꯐꯥꯎꯕ ꯌꯥꯎꯔꯦ ꯃꯗꯨꯒꯤ ꯂꯩꯁꯥꯕꯤꯗꯨ ꯂꯨꯝꯕꯗ꯫ ꯍꯩꯅꯗꯕ ꯑꯃ ꯌꯥꯎꯋꯦ ꯍꯅꯨꯊꯪꯗꯨꯗ꯫" ꯃꯧꯁꯤꯡꯗꯨꯅ ꯑꯃꯨꯛ, "ꯊꯝꯕꯥꯜꯒꯤ ꯃꯔꯥꯜꯕꯨꯗꯤ ꯅꯠꯇꯦꯅꯦ, ꯃꯥꯗꯤ ꯏꯆꯝ ꯆꯝꯖꯕ, ꯏꯇꯞ ꯇꯞꯆꯕꯅꯤꯅꯦ꯫" "ꯍꯣꯏꯅꯦ, ꯑꯗꯨꯁꯨ ꯆꯨꯝꯃꯤꯅꯦ, ꯃꯕꯨꯛ ꯃꯄꯥꯎꯁꯨ ꯌꯥꯝꯅ ꯐꯕꯅꯤꯅꯦ꯫" ꯅꯥꯀꯜꯗ ꯑꯍꯜ ꯑꯃ ꯐꯗꯤ ꯄꯥꯏꯗꯨꯅ ꯁꯥꯎꯔꯤ ꯃꯧꯁꯤꯡ ꯑꯗꯨꯗ꯫ "ꯌꯦꯡꯅꯤꯡꯗꯕꯅꯀꯣ ꯃꯁꯤꯒꯤ ꯀ꯭ꯋꯥꯛ ꯃꯥꯟꯕ ꯃꯧꯁꯤꯡ ꯑꯁꯦ꯫ ꯉꯁꯥꯏꯗꯒꯤꯅꯤ ꯃꯣꯏꯅ ꯋꯥꯊꯤ ꯉꯥꯡꯗꯅ ꯊꯣꯡꯒꯥ ꯑꯁꯤꯗ ꯂꯩꯔꯤꯕꯁꯦ꯫ ꯉꯥꯏꯍꯥꯛꯇ ꯅꯤꯡꯇꯝꯅ ꯏꯔꯨꯖꯒꯦ ꯇꯧꯕꯁꯤꯗ꯫" "ꯂꯣꯏꯁꯤꯜꯂꯁꯤꯍꯦ, ꯃꯁꯤꯒꯤ ꯑꯍꯜꯁꯦ ꯉꯥꯡꯅꯤ ꯉꯥꯡꯉꯣꯏ ꯈꯪꯗꯕꯅꯤ꯫ ꯃꯥꯏꯁꯦ ꯏꯔꯨꯖꯒꯦ ꯍꯥꯏꯕ ꯑꯣꯏꯔꯝꯒꯅꯤꯌꯦ꯫" "ꯃꯁꯤ ꯑꯍꯜꯁꯦ ꯑꯩꯈꯣꯏꯅ ꯂꯩꯕ ꯃꯇꯝꯗ ꯏꯔꯨꯖꯅꯤꯡꯕ꯭ꯔꯥ ꯈꯪꯗꯦ꯫" "ꯃꯁꯛꯁꯤꯡꯁꯤꯅꯅꯤ ꯃꯣꯏ ꯃꯣꯏꯒꯤ ꯃꯋꯥꯈꯩꯅ ꯊꯝꯕꯥꯜꯒꯤ ꯃꯅꯥꯛꯇ ꯍꯦꯛ ꯍꯦꯛ ꯆꯠꯂꯤꯕꯁꯦ꯫ ꯑꯩꯁꯨ ꯆꯠꯂꯤꯕꯅꯤ꯫ ꯂꯥꯛꯑꯣ, ꯂꯥꯛꯑꯣ꯫ ꯑꯍꯜꯁꯦ ꯃꯊꯟꯇꯁꯨ ꯅꯣꯛꯇꯅꯒꯁꯨ ꯇꯧꯔꯤ꯫ ꯑꯄꯥꯝꯕ ꯌꯥꯎꯕ꯭ꯔꯥ ꯀꯩꯅꯣ?" ꯃꯧꯁꯤꯡ ꯑꯗꯨ ꯀꯥꯈꯤꯗꯨꯅ ꯑꯍꯜ ꯑꯗꯨꯅ, "ꯅꯝꯊꯤꯈ꯭ꯔꯦꯗ꯫ ꯍꯧꯖꯤꯛꯀꯥꯟꯒꯤ ꯃꯧꯁꯤꯡꯁꯦ ꯏꯔꯨ ꯈꯔ ꯈꯔ ꯁꯦꯡꯅ ꯂꯨꯔꯕꯗꯤ ꯅꯝꯊꯤꯔꯣꯏꯗꯕꯅꯤꯅꯦꯍꯦ꯫" ꯑꯍꯜꯁꯤꯅ ꯍꯥꯏꯔꯤꯁꯤꯕꯨ ꯑꯩꯈꯣꯏꯗꯔꯣ? ꯃꯁꯤ ꯏ ꯀꯥꯔꯛꯇꯅꯅꯦ, ꯐꯤꯁꯨ ꯀꯣꯟ ꯑꯁꯤꯅ ꯊꯥꯗꯅꯕ꯫ ꯌꯥꯔꯦꯍꯦ, ꯃꯥꯟꯅꯔꯨꯔꯅꯨ꯫ ꯐꯩꯔꯦꯡ ꯇꯨꯔꯦꯡ ꯑꯃꯨꯛ ꯉꯥꯡꯂꯛꯇꯅ ꯏꯆꯣꯞ ꯆꯣꯞꯅꯅꯤ ꯂꯥꯛꯑꯣ꯫ ꯉꯁꯤꯗꯤ ꯊꯝꯕꯥꯜ ꯄꯨꯈ꯭ꯔꯤ ꯀꯨꯝꯗ꯭ꯔꯦ, ꯃꯄꯥꯅ ꯀꯨꯝꯂꯒ ꯍꯦꯛꯂꯦ꯫ ꯊꯝꯕꯥꯜ ꯀꯩꯊꯦꯜ ꯆꯠꯅꯅꯕ ꯂꯣꯏꯁꯤꯜꯂꯤ꯫ ꯈꯨꯜ ꯂꯩꯀꯥꯏꯒꯤ ꯅꯍꯥ ꯈꯔꯅ ꯊꯝꯕꯥꯜ ꯌꯦꯡꯕ ꯂꯥꯛꯅꯔꯤ, ꯑꯗꯨꯕꯨ ꯃꯄꯥꯅ ꯑꯣꯏꯅ ꯍꯦꯛꯂꯝꯕ ꯑꯗꯨꯗ, "ꯑꯦ, ꯊꯝꯕꯥꯜ ꯌꯦꯡꯕ ꯂꯥꯛꯂꯒ ꯃꯄꯥ ꯀꯧꯈꯥ ꯃꯥꯟꯕꯁꯤ ꯑꯣꯏꯅ ꯌꯦꯡꯂꯒ ꯍꯟꯗꯧꯔꯕꯅꯤꯅꯦ꯫" ꯈꯨꯔꯥꯒꯤ ꯋꯥꯇꯥꯁꯤꯗꯤꯕ꯫ "ꯀꯩꯅꯣ ꯅꯣꯏꯅ ꯑꯗꯨꯛ ꯌꯥꯝꯅ ꯍꯔꯥꯎꯔꯤꯗꯨꯅ? ꯑꯩꯅ ꯁꯣꯝꯗ ꯊꯃꯣꯏ ꯀꯥꯏꯔꯤꯀꯥꯟꯁꯤꯗ?" ꯅꯍꯥꯁꯤꯡ ꯑꯗꯨꯅ, "ꯈꯨꯔꯥ, ꯁꯤꯔꯝꯗꯥꯏ ꯃꯇꯝ ꯅꯛꯁꯤꯜꯂꯛꯂꯀꯥꯟꯁꯤꯗ ꯏꯔꯥꯡꯒ ꯇꯧꯗꯅ ꯅꯁꯨ ꯂꯛꯅꯗꯨꯅ ꯂꯩꯈꯤꯗꯦ ꯍꯥꯏꯗꯦ꯫ ꯑꯩꯁꯦ ꯁꯤꯔꯝꯗꯥꯏ ꯃꯇꯝꯅꯦꯗꯤ ꯅꯣꯏ ꯅꯃꯥꯅ ꯍꯥꯏꯕ꯭ꯔꯣ? ꯍꯥ? ꯍꯧꯖꯤꯛ ꯅꯝꯅꯔꯒ ꯌꯦꯡꯁꯤ ꯍꯥꯏꯕ꯭ꯔꯣ? ꯍꯥ? ꯃꯨꯛꯅꯥ ꯇꯧꯁꯤꯔꯣ? ꯂꯥꯎꯅꯦ, ꯃꯤ ꯎꯁꯤꯠꯇꯕ ꯁꯥꯔꯗꯅ꯫ ꯑꯦ, ꯄꯨꯔꯥ ꯕꯦꯔꯥꯒꯤ ꯑꯍꯜꯅꯤꯅꯦ꯫ ꯍꯜꯂꯁꯤ ꯂꯥꯛꯑꯣ꯫ ꯊꯝꯕꯥꯜꯁꯨ ꯉꯁꯤꯗꯤ ꯄꯨꯈ꯭ꯔꯤꯗ ꯆꯠꯇ꯭ꯔꯕꯅꯤꯅ꯫" ꯅꯍꯥꯁꯤꯡ ꯑꯗꯨ ꯍꯟꯈ꯭ꯔꯦ, ꯑꯍꯜꯗꯨꯁꯨ ꯍꯟꯈ꯭ꯔꯦ꯫ ꯊꯝꯕꯥꯜꯒꯤ ꯃꯄꯥꯗꯣ ꯅꯣꯛꯏ꯫ "ꯉꯁꯤꯗꯤ ꯑꯩꯅ ꯑꯣꯏꯅ ꯄꯨꯈ꯭ꯔꯤꯗ ꯀꯨꯝꯂꯝꯂꯕꯅꯤꯅ ꯀꯅꯥꯝꯇ ꯍꯦꯛ ꯂꯥꯛꯇꯦꯅꯦꯍꯦ꯫ ꯂꯣꯏꯅ ꯍꯟꯅꯈ꯭ꯔꯦ ꯌꯦꯡꯂꯝꯂꯒ꯫ ꯑꯍꯜ ꯑꯁꯤꯅ ꯃꯔꯣꯜ ꯑꯃ, ꯃꯁꯤꯕꯨ ꯃꯇꯨ ꯃꯆꯥꯅꯒ ꯆꯩꯕꯤꯗꯕ ꯖꯥꯠꯂ ꯈꯪꯗꯦꯅꯦꯍꯦ꯫" ꯃꯄꯥꯒ ꯃꯃꯥꯒꯅ ꯊꯝꯕꯥꯜ ꯀꯩꯊꯦꯜꯗ ꯆꯠꯅꯅꯕ ꯂꯩ ꯃꯌꯥꯝ ꯍꯦꯛꯇꯨꯅ ꯀꯩꯊꯦꯜ ꯐꯥꯎꯕ ꯊꯤꯟꯕꯤꯔꯝꯂꯒ ꯍꯟꯈ꯭ꯔꯦ꯫ ꯑꯇꯩ ꯂꯩꯌꯣꯟꯕꯤꯁꯤꯡ ꯑꯗꯨ ꯉꯁꯥꯏꯈꯩꯗꯤ ꯅꯣꯛ ꯅꯣꯛꯇꯨꯅ ꯋꯥꯔꯤ ꯁꯥꯗꯨꯅ ꯂꯩꯔꯝꯕꯅꯤ꯫ ꯊꯝꯕꯥꯜ ꯍꯦꯛ ꯎꯕꯒ ꯁꯨꯛꯇꯣꯛꯅꯔꯛꯏ꯫ "ꯃꯁꯤꯒꯤ ꯂꯩꯁꯥꯕꯤꯁꯦ ꯂꯥꯛꯑꯗꯤ ꯃꯤꯁꯤꯡꯁꯦ ꯑꯣꯝꯁꯤꯟꯅꯈ꯭ꯔꯅꯤ꯫ ꯃꯣꯏ ꯃꯄꯥꯗꯣ ꯑꯣꯏꯅ ꯍꯦꯛ ꯌꯣꯜꯂꯕꯗꯤ ꯐꯒꯗꯕꯅꯤ꯫ ꯑꯩꯈꯣꯏ ꯀꯩꯅꯣꯝꯃꯗꯤ ꯈꯟꯅꯕꯅ ꯐꯔꯕꯅꯤ, ꯅꯠꯇ꯭ꯔꯕꯗꯤ ꯑꯩꯈꯣꯏ ꯆꯔꯥ ꯍꯦꯟꯕ ꯁꯣꯏꯗ꯭ꯔꯦ꯫ ꯇꯨ, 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 ꯂꯥꯛꯇ ꯉꯥꯏꯔꯤ꯫ ꯃꯤꯁꯤꯡꯁꯦ ꯑꯣꯝꯁꯤꯟꯅꯈ꯭ꯔꯦ, ꯌꯦꯡꯉꯣ ꯑꯃꯨꯛꯇ꯫ ꯑꯩꯈꯣꯏꯁꯨ ꯂꯣꯏꯅ ꯎꯏꯌꯦ, ꯅꯪꯗ ꯅꯠꯇꯦ ꯃꯤꯠ ꯄꯥꯜꯂꯤꯁꯦ꯫ ꯇꯨ, ꯃꯁꯤꯒꯤ ꯍꯩꯄꯥꯁꯤꯡꯕꯤ ꯑꯁꯦ ꯅꯣꯛꯁꯤꯟꯅꯔꯒ ꯃꯥꯒꯤ ꯂꯩꯁꯤꯡ ꯑꯁꯦ ꯌꯣꯜꯍꯟꯗꯨꯒꯤ ꯆꯪꯈ꯭ꯔꯤꯁꯦ꯫ ꯃꯥꯅ ꯅꯣꯛꯄꯁꯤꯅꯦ ꯑꯩꯅ ꯌꯥꯝꯅ ꯌꯦꯡꯅꯤꯡꯗ꯭ꯔꯤꯕꯁꯦ꯫ ꯂꯩꯁꯤꯅ ꯃꯃꯥꯏꯁꯤꯗ ꯀꯟꯅꯤꯡꯉꯤ꯫ ꯉꯁꯥꯏꯈꯩꯗꯤ ꯑꯩꯈꯣꯏꯒꯤ ꯃꯔꯛꯇ ꯋꯥꯔꯦꯡ ꯉꯥꯡꯂꯝꯂꯤꯕꯅꯤ꯫ ꯍꯧꯖꯤꯛꯅ ꯊꯝꯕꯥꯜ ꯂꯥꯛꯄꯗꯒꯤ ꯃꯥꯒꯤ ꯃꯅꯥꯛꯇ ꯆꯪꯈ꯭ꯔꯦꯕ꯫" ꯂꯩ ꯌꯣꯟꯕꯤꯁꯤꯡ ꯑꯗꯣ ꯊꯝꯕꯥꯜꯒꯤ ꯋꯥꯔꯤꯇ ꯁꯥꯗꯨꯅ ꯂꯩꯈ꯭ꯔꯦ꯫ ꯊꯝꯕꯥꯜꯒꯤ ꯂꯩꯁꯨ ꯂꯣꯏꯅ ꯂꯣꯏꯈ꯭ꯔꯦ꯫ ꯊꯝꯕꯥꯜ ꯌꯨꯝꯗ ꯍꯟꯅꯅꯕ ꯂꯣꯏꯁꯤꯜꯂꯤ꯫ ꯂꯩ ꯌꯣꯟꯕꯤ ꯈꯔ ꯑꯍꯜ ꯑꯃ ꯆꯪꯂꯛꯇꯨꯅ ꯊꯝꯕꯥꯜꯗ, "ꯏꯆꯥ ꯊꯝꯕꯥꯜ, ꯏꯆꯥ ꯊꯝꯕꯥꯜꯗꯤ ꯑꯃꯨꯛ ꯍꯜꯂꯒꯦ ꯍꯥꯏꯔꯅꯦ?" "ꯍꯣꯏ ꯏꯟꯗꯣꯝꯆꯥ, ꯌꯣꯟꯅꯅꯕ ꯂꯩꯇ꯭ꯔꯦ꯫" "ꯅꯪꯗꯤ ꯌꯣꯟꯕ ꯐꯥꯎꯕ ꯌꯥꯝꯅ ꯍꯩꯅꯦ꯫ ꯑꯗꯣ ꯊꯝꯕꯥꯜ, ꯅꯪꯁꯦ ꯑꯌꯣꯛꯄꯤꯅꯤ ꯍꯥꯏꯔꯤꯕꯁꯤꯕꯨ ꯆꯨꯝꯕ꯭ꯔꯣ?" "ꯍꯣꯏ ꯏꯟꯗꯣꯝꯆꯥ, ꯆꯨꯝꯃꯦ꯫ ꯑꯩꯁꯦ ꯐꯤ ꯑꯃꯗ ꯌꯣꯝꯂꯒ ꯍꯨꯟꯗꯣꯛꯂꯝꯕꯅꯦ ꯍꯥꯏ꯫ ꯏꯃꯥꯒ ꯄꯥꯕꯒꯅ ꯊꯦꯡꯅꯗꯨꯅ ꯌꯨꯝꯗ ꯄꯨꯔꯛꯈꯤꯕꯅꯦ ꯍꯥꯏ꯫ ꯑꯗꯨꯗꯒꯤ ꯃꯤ ꯀꯅꯥꯝꯇꯅ ꯑꯩꯁꯦ ꯊꯤꯕ ꯂꯥꯛꯇꯕꯗꯒꯤ ꯑꯗꯨꯝ ꯌꯣꯛꯈꯤꯕꯅꯦ ꯍꯥꯏꯌꯦ꯫" "ꯑꯗꯨꯅꯤꯅꯦ, ꯅꯪꯕꯨ ꯄꯣꯛꯆꯕꯤ ꯅꯃꯥ ꯅꯄꯥ ꯍꯦꯛ ꯑꯣꯏꯔꯝꯂꯕꯗꯤ ꯀꯩꯊꯦꯜꯁꯤꯗ ꯃꯤꯅꯥꯏꯗꯧꯅ ꯂꯩ ꯌꯣꯜꯂꯝꯂꯤꯕꯗꯣ ꯌꯣꯜꯂꯝꯂꯣꯏꯌꯦꯕ꯫ ꯁꯥꯎꯅꯨꯀꯣ, ꯅꯨꯡꯁꯤꯗꯨꯅ ꯍꯥꯏꯕꯅꯤ꯫" "ꯁꯥꯎꯗꯦꯗ ꯏꯟꯗꯣꯝꯆꯥ꯫ ꯑꯗꯣ ꯏꯟꯗꯣꯝꯆꯥ, ꯏꯟꯗꯣꯝꯆꯥꯁꯨ ꯃꯤꯅꯥꯏꯔꯣ?" "ꯑꯦ, ꯑꯩꯗꯤ ꯀꯔꯤꯒꯤ ꯃꯤꯅꯥꯏ?" "ꯏꯟꯗꯣꯝꯆꯥꯁꯨ ꯂꯩ ꯌꯣꯜꯂꯤꯁꯤꯗꯤ꯫" ꯊꯝꯕꯥꯜꯒꯤ ꯋꯥꯗꯨꯗ ꯅꯨꯄꯤꯗꯨ ꯇꯨꯃꯤꯟꯅ ꯂꯩ꯫ ꯊꯝꯕꯥꯜ ꯂꯣꯏꯁꯤꯟꯗꯨꯅ ꯌꯨꯝꯗ ꯍꯟꯈ꯭ꯔꯦ꯫ ꯑꯇꯩꯁꯤꯡ ꯑꯗꯨꯅ, "ꯀꯩꯗꯧꯔꯦ? ꯊꯝꯕꯥꯜꯅ ꯀꯔꯤꯃꯨꯛ ꯍꯥꯏꯔꯝꯂꯒꯦ?" "ꯀꯩꯁꯨꯕꯨꯗꯤ ꯍꯥꯏꯔꯝꯗꯦꯗ꯫ ꯑꯗꯣ ꯃꯤꯅꯥꯏ ꯇꯥꯔꯒ ꯂꯩꯍꯧꯔꯦꯗꯨꯅꯤ ꯑꯩꯁꯦ꯫" "ꯅꯪꯅ ꯐꯅ ꯁꯥꯎꯅꯅꯕ ꯍꯥꯏꯔꯕꯁꯨ ꯁꯥꯎꯕꯤꯒꯗꯕ ꯊꯝꯕꯥꯜ ꯅꯠꯇꯦꯅꯦꯍꯦ꯫" ꯇꯥꯟꯖꯥ ꯑꯗꯨꯗ ꯅꯨꯄꯥ ꯑꯃ ꯂꯥꯛꯑꯦ, ꯑꯗꯨꯒ ꯊꯝꯕꯥꯜꯒꯤ ꯄꯣꯠꯐꯝꯗ ꯀꯣꯏꯌꯦꯡ ꯌꯦꯡꯉꯤ꯫ "ꯍꯟꯈ꯭ꯔꯖꯥꯠꯂꯅꯦ? ꯅꯠꯇ꯭ꯔꯒ ꯂꯥꯛꯇ꯭ꯔꯤꯕ ꯖꯥꯠꯂꯥ? ꯑꯣ, ꯀꯅꯥꯅꯣ ꯁꯣꯝꯅ ꯌꯦꯡꯂꯤꯕꯗꯨꯕꯣ?" "ꯊꯝꯕꯥꯜꯕꯨ ꯉꯁꯤꯒꯤ ꯂꯩ ꯌꯣꯟꯕ ꯂꯥꯛꯂꯝꯗꯕ꯭ꯔꯥ?" "ꯑꯣ, ꯊꯝꯕꯥꯜꯗꯤ ꯉꯁꯥꯏꯅ ꯁꯥꯠꯂꯝꯂꯒ ꯍꯟꯈ꯭ꯔꯦꯅꯦꯍꯦ꯫ ꯃꯥꯒꯤ ꯂꯩ ꯅꯠꯇ꯭ꯔꯕꯁꯨ ꯑꯩꯈꯣꯏꯗ ꯐꯖ ꯐꯖꯕ ꯃꯌꯥꯝ ꯑꯃ ꯌꯥꯎꯔꯤꯌꯦ꯫" "ꯅꯣꯏꯗꯣ ꯄꯥꯝꯗꯦꯗ꯫ ꯊꯝꯕꯥꯜꯒꯤ ꯂꯩꯗꯨꯅꯦ ꯑꯩꯅ ꯄꯥꯝꯂꯤꯁꯦ꯫" "ꯀꯩꯅꯣꯅꯦ ꯍꯥꯏꯁꯤꯕꯣ? ꯊꯝꯕꯥꯜꯒꯤ ꯂꯩꯁꯤꯡꯗꯨꯕꯨ ꯂꯥꯏꯔꯩꯄꯥꯛꯇꯒꯤ ꯍꯦꯛꯂꯛꯄ꯭ꯔꯅꯦ? ꯑꯩꯈꯣꯏꯒꯤꯁꯤꯒ ꯆꯞ ꯃꯥꯟꯅꯩꯌꯦ꯫" "ꯃꯥꯟꯅꯔꯁꯨ ꯊꯝꯕꯥꯜꯅ ꯃꯣꯃꯣꯟ ꯅꯣꯛꯅ ꯃꯥꯒꯤ ꯇꯅꯧꯔꯕꯤ ꯈꯨꯠꯁꯥꯗꯨꯅ ꯄꯥꯏꯔꯒ ꯄꯤꯔꯛꯄ ꯂꯩꯗꯨꯒꯤ ꯃꯒꯨꯟꯗꯨꯗꯤ ꯅꯣꯏꯒꯤ ꯌꯣꯠ ꯃꯥꯟꯕ ꯈꯨꯠꯁꯥꯗꯨꯅ ꯀꯩꯗꯧꯔꯨꯅꯤ?" "ꯍꯦ, ꯃꯥꯒꯤꯁꯦ ꯑꯩꯈꯣꯏꯗ ꯎꯁꯤꯠꯇ꯭ꯔꯤꯅꯤ꯫ ꯐꯨꯖꯤꯜꯂꯣ, ꯃꯃꯥꯏꯗꯨꯗ ꯊꯥꯖꯤꯜꯂꯣ꯫" "ꯅꯣꯏ ꯅꯋꯣꯡꯁꯤꯗꯤ ꯄꯨꯔꯥ ꯕꯦꯔꯥꯅꯤꯍꯦ, ꯆꯦꯜꯍꯧꯕꯅ ꯐꯅꯤ꯫" "ꯐꯥꯎꯅꯦꯍꯦ, ꯈꯨꯄꯥꯛꯁꯤꯅ ꯑꯃꯨꯛꯇ ꯑꯣꯏꯔꯁꯨ ꯊꯥꯎꯁꯤꯅꯦ꯫" ꯅꯨꯄꯥꯗꯨ ꯆꯦꯟꯈ꯭ꯔꯦ꯫ ꯂꯩ ꯌꯣꯟꯕꯤꯁꯤꯡ ꯑꯗꯨ ꯃꯩ ꯍꯧꯗꯨꯅ ꯂꯩꯍꯧꯏ꯫ ꯊꯝꯕꯥꯜꯒꯤ ꯃꯃꯥꯒ ꯃꯄꯥꯒꯅ ꯊꯝꯕꯥꯜꯕꯨ ꯐꯠꯇꯕ ꯃꯤꯁꯤꯡꯗꯒꯤ ꯆꯦꯛꯁꯤꯟꯅꯕ ꯋꯥ ꯃꯌꯥꯝ ꯑꯃ ꯍꯥꯏꯔꯝꯃꯤ ꯅꯨꯃꯤꯗꯥꯡꯒꯤ ꯆꯥꯛ ꯆꯥꯕꯗ꯫ ꯃꯄꯥꯅ, "ꯊꯝꯕꯥꯜ, ꯅꯪꯕꯨ ꯀꯤꯗꯕ꯭ꯔꯣ ꯅꯊꯟꯇ ꯀꯩꯊꯦꯜꯗ ꯂꯩꯍꯧꯕꯗꯨꯕꯣ? ꯍꯌꯦꯡꯗꯒꯤꯗꯤ ꯅꯃꯥꯒ ꯌꯣꯟꯃꯤꯟꯅꯔꯣꯀꯣ꯫" "ꯌꯥꯅꯤꯗ ꯄꯥꯕ, ꯏꯃꯥꯒ ꯄꯥꯕꯒꯗꯤ ꯏꯪꯈꯣꯜꯗ ꯍꯧꯔꯤꯕ ꯏꯟꯁꯥꯡ ꯅꯥꯄꯤ, ꯂꯩ ꯆꯥꯔꯥ ꯃꯌꯥꯝꯁꯦ ꯃꯁꯤ ꯁꯦꯟꯅꯗꯨꯅ ꯐꯖꯅꯕ ꯍꯣꯠꯅꯕꯤꯌꯨ꯫ ꯀꯩꯊꯦꯜꯒꯤꯗꯤ ꯑꯩꯅ ꯑꯗꯨꯝ ꯌꯣꯜꯂꯁꯨ ꯉꯝꯃꯦ꯫" ꯑꯗꯨꯗ ꯊꯝꯕꯥꯜ, ꯃꯤ ꯐꯠꯇꯕ ꯁꯨꯝ ꯍꯦꯜꯂꯛꯄꯁꯤꯗ ꯅꯄꯥꯒ ꯑꯩꯒꯁꯨ ꯄꯥꯈꯠꯂꯤꯕꯅꯤꯅꯦꯍꯦ꯫ "ꯄꯥꯈꯠꯀꯅꯨ ꯏꯃꯥ ꯅꯨꯡꯁꯤꯕꯤ, ꯅꯆꯥ ꯀꯩꯁꯨ ꯇꯧꯔꯣꯏꯌꯦ꯫" ꯆꯥꯛ ꯆꯥꯕ ꯇꯣꯛꯇꯨꯅ ꯊꯕꯛ ꯂꯣꯏꯁꯤꯟꯗꯨꯅ ꯄꯣꯊꯥꯅꯔꯝꯃꯤ꯫ ꯑꯁꯨꯝꯅ ꯃꯇꯝ ꯈꯔ ꯍꯧꯈ꯭ꯔꯦ꯫ ꯊꯝꯕꯥꯜꯕꯨ ꯃꯃꯧ ꯑꯣꯏꯖꯒꯦ ꯍꯥꯏꯕ ꯃꯤꯁꯨ ꯐꯅ ꯌꯥꯝꯅ ꯂꯥꯛꯂꯝꯃꯤ, ꯑꯗꯨꯕꯨ ꯊꯝꯕꯥꯜꯅ ꯑꯃꯠꯇ ꯌꯥꯕ ꯀꯧꯕ ꯂꯩꯇꯦ꯫ ꯃꯃꯥꯅ, "ꯊꯝꯕꯥꯜ, ꯅꯪꯕꯨ ꯌꯨꯝ ꯄꯥꯜꯂꯔꯣꯏꯒꯦ ꯍꯥꯏꯕ꯭ꯔꯣ? ꯌꯨꯝ ꯄꯥꯟꯗꯕꯗꯤ ꯌꯥꯔꯣꯏꯀꯣ꯫" "ꯄꯥꯜꯂꯔꯣꯏ ꯏꯃꯥ꯫ ꯑꯩꯗꯤ ꯏꯃꯥꯒ ꯄꯥꯕꯒ ꯊꯥꯗꯣꯛꯂꯝꯂꯒ ꯑꯩ ꯌꯨꯝ ꯄꯥꯟꯗꯨꯅ ꯁꯨꯡꯆꯠ ꯆꯠꯂꯣꯏꯌꯦ꯫" "ꯍꯦ, ꯑꯗꯨ ꯌꯥꯗꯦꯅꯦꯍꯦ ꯊꯝꯕꯥꯜ꯫ ꯃꯤ ꯂꯣꯏꯅ ꯌꯨꯝ ꯄꯥꯟꯅꯔꯤꯕ ꯉꯥꯛꯇꯅꯤꯅꯦ꯫ ꯅꯪꯅ ꯑꯩꯈꯣꯏꯕꯨ ꯅꯨꯡꯁꯤꯔꯕꯁꯨ ꯃꯔꯛ ꯃꯔꯛꯇ ꯍꯦꯛ ꯂꯥꯛꯎ ꯀꯩꯗꯧꯔꯒꯦ?" "ꯇꯜꯂꯦ꯫ ꯑꯩ ꯏꯃꯥꯒ ꯄꯥꯕꯒ ꯊꯅꯝꯃꯒ ꯁꯨꯡꯆꯠ ꯆꯠꯂꯣꯏ꯫ ꯑꯩꯗꯤ ꯀꯃꯥꯏꯅ ꯊꯦꯝꯅꯤ ꯇꯧꯔꯤꯁꯤꯗꯤ?" ꯃꯄꯥꯅ, "ꯑꯗꯨꯗꯤ ꯅꯨꯄꯥꯗꯣ ꯂꯨꯍꯣꯡꯂꯕ ꯃꯇꯨꯡꯗ ꯑꯩꯈꯣꯏꯒꯤ ꯅꯥꯛꯇ ꯂꯩꯕ ꯌꯥꯕ ꯅꯨꯄꯥ ꯑꯣꯏꯔꯕꯗꯤ ꯌꯥꯕ꯭ꯔꯥ? ꯑꯗꯨ ꯍꯦꯛ ꯍꯪꯉꯨꯗꯅ꯫" "ꯑꯗꯨꯗꯤ ꯊꯝꯕꯥꯜ, ꯅꯨꯄꯥꯗꯣ ꯑꯩꯈꯣꯏꯒ ꯄꯨꯟꯅ ꯂꯩꯕ ꯌꯥꯕ ꯑꯣꯏꯔꯗꯤ ꯅꯪ ꯂꯨꯍꯣꯡꯕꯁꯦ ꯌꯥꯔꯗ꯭ꯔꯣ?" "ꯍꯣꯏ, ꯑꯗꯣ ꯏꯃꯥ, ꯄꯥꯕ, ꯅꯆꯥꯁꯦ ꯃꯇꯝ ꯈꯔ ꯂꯩꯖꯈꯤꯒꯦ꯫ ꯑꯩ ꯍꯧꯖꯤꯛ ꯂꯨꯍꯣꯡꯕꯗꯤ ꯇꯜꯂꯦ꯫" ꯑꯗꯨ ꯌꯥꯔꯣꯏꯅꯦ ꯊꯝꯕꯥꯜ꯫" "ꯃꯃꯥ, ꯇꯣꯛꯑꯁꯦ꯫ ꯍꯣꯏ, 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 ꯏꯄꯥꯅ ꯌꯥꯔꯤꯁꯦ꯫" ꯊꯝꯕꯥꯜ ꯌꯥꯝꯅ ꯍꯔꯥꯎꯔꯝꯃꯤ꯫ ꯆꯌꯣꯜ ꯑꯃꯃꯨꯛꯇꯤ ꯊꯝꯕꯥꯜ ꯂꯩ ꯌꯣꯟꯕ ꯀꯩꯊꯦꯜꯗ ꯊꯣꯛꯂꯝꯗꯦ, ꯃꯃꯥꯅ ꯑꯣꯏꯅ ꯆꯠꯂꯝꯃꯤ꯫ ꯂꯩ ꯌꯣꯟꯕꯤ ꯑꯇꯩꯁꯤꯡ ꯑꯗꯨꯅ, "ꯃꯃꯥ ꯑꯁꯤ ꯂꯥꯛꯑꯗꯤ ꯂꯩ ꯌꯣꯟꯕꯁꯦ ꯈꯔ ꯍꯦꯛ ꯅꯨꯡꯉꯥꯏ꯫ ꯑꯗꯣ ꯍꯥꯏꯕꯒꯤ ꯋꯥꯅꯤ, ꯃꯃꯥꯁꯤꯁꯨ ꯑꯗꯨꯝ ꯁꯤꯠꯂꯤꯅꯦ ꯑꯩꯈꯣꯏꯗꯒꯤꯗꯤ꯫ ꯃꯆꯥꯅꯨꯄꯤꯗꯣ ꯂꯨꯍꯣꯡꯈ꯭ꯔꯕ ꯖꯥꯠꯂꯣ? ꯆꯌꯣꯜ ꯑꯃꯗꯤ ꯐꯥꯔꯛꯂꯦ ꯂꯥꯛꯇꯕ꯫ ꯑꯁꯤꯒꯤ ꯍꯩꯄꯥ ꯁꯥꯕꯤꯁꯤꯗ ꯍꯪꯂꯗꯤ ꯈꯪꯅꯤꯅꯦ꯫" ꯊꯝꯕꯥꯜꯒꯤ ꯃꯃꯥꯗꯨ ꯂꯣꯏꯁꯤꯟꯗꯨꯅ ꯆꯠꯈ꯭ꯔꯦ꯫ ꯑꯇꯩꯗꯨ ꯍꯩꯄꯥ ꯁꯥꯕꯤ ꯑꯗꯨꯒꯤ ꯃꯅꯥꯛꯇ ꯂꯥꯛꯑꯦ꯫ "ꯍꯩꯄꯥ ꯁꯤꯡꯕꯤ, ꯏꯍꯦ, ꯅꯠꯇꯦ, ꯏꯕꯦꯝꯃ, ꯃꯣꯏꯒꯤ ꯏꯕꯦꯅꯨꯒꯤ ꯃꯆꯥꯅꯨꯄꯤ ꯊꯝꯕꯥꯜꯗꯨꯕꯨ ꯂꯨꯍꯣꯡꯈ꯭ꯔꯦ ꯍꯥꯏꯕ꯭ꯔꯣ?" ꯌꯥꯝꯅ ꯁꯥꯎꯅ, "ꯑꯣ, ꯑꯩꯗꯤ ꯍꯩꯄꯥ ꯁꯤꯡꯕꯤꯅꯤꯅ ꯈꯪꯗꯦꯅꯦ꯫ ꯅꯣꯏ ꯃꯃꯥ ꯂꯥꯛꯏꯀꯥꯟꯗꯨꯗ ꯍꯪꯉꯨ ꯌꯥꯗ꯭ꯔꯣ? ꯀꯤꯕ꯭ꯔꯣ? ꯖꯇꯥ ꯑꯃꯅꯤꯅꯦ ꯁꯤꯗꯤ꯫ ꯅꯍꯥꯟꯈꯩꯗꯤ ꯐꯖꯅ ꯋꯥꯔꯤ ꯑꯗꯨꯝ ꯁꯥꯟꯅꯕ ꯌꯥꯔꯝꯕꯅꯤ꯫" "ꯌꯥꯔꯦ, ꯇꯥꯅꯤꯡꯗ꯭ꯔꯦ꯫ ꯅꯣꯏꯅ ꯑꯩꯒꯤ ꯃꯔꯝꯗ ꯀꯔꯤ ꯋꯥꯔꯤ ꯁꯥꯟꯅꯩ, ꯀꯔꯤ ꯈꯜꯂꯤ ꯍꯥꯏꯕ ꯑꯩ ꯂꯣꯏꯅ ꯈꯪꯕꯖꯥꯠꯅꯤ꯫ ꯅꯪꯅ ꯌꯥꯝꯅ ꯈꯪꯒꯟꯕꯗꯨꯅꯅꯤꯅꯦ ꯑꯩꯈꯣꯏꯅ ꯍꯩꯄꯥ ꯁꯤꯡꯕꯤꯅ ꯀꯧꯔꯤꯁꯦ꯫ ꯅꯪ ꯀꯩꯗꯧꯒꯦ ꯍꯥꯏꯕꯅꯣ ꯍꯥ? ꯅꯁꯝꯗꯣ ꯐꯣꯏꯗꯠꯂꯨꯔꯣ ꯅꯪ꯫" "ꯐꯣꯏꯔꯣꯏꯍꯦ꯫ ꯅꯪꯅ ꯑꯩꯒꯤ ꯁꯝꯁꯦ ꯐꯣꯏꯔꯒ ꯑꯩꯗꯤ ꯂꯩ ꯌꯣꯜꯂꯒ ꯂꯩꯒꯗ꯭ꯔꯣ ꯍꯥ? ꯃꯁꯤ ꯃꯆꯤꯟꯁꯦ ꯍꯥꯟꯅ ꯊꯨꯒꯥꯏꯒꯦꯗ, ꯃꯁꯝꯁꯦ ꯀꯣꯟꯅ ꯐꯣꯏꯒꯦ꯫" "ꯏꯁ! ꯅꯪꯅ ꯑꯩꯒꯤ ꯆꯤꯟꯁꯦ ꯊꯨꯒꯥꯏꯔꯒ ꯑꯩꯗꯤ ꯂꯩꯁꯦ ꯑꯗꯨꯝ ꯌꯣꯜꯂꯒ ꯂꯩꯒꯗ꯭ꯔꯣ ꯍꯥ? ꯅꯪꯗꯨꯝ ꯊꯨꯒꯥꯏꯒꯦ꯫" ꯍꯩꯄꯥ ꯁꯤꯡꯕꯤ ꯑꯗꯨ ꯃꯣꯏ ꯑꯇꯩ ꯑꯗꯨꯅ ꯐꯣꯏꯕꯋꯣ ꯆꯤꯡꯕꯋꯣ ꯇꯧꯗꯨꯅ ꯗꯨꯀꯥꯟ ꯑꯗꯨꯒꯤ ꯆꯤꯡꯊꯈꯤꯕꯅ ꯂꯣꯏꯔꯦ꯫ ꯃꯤ ꯃꯌꯥꯝ ꯑꯗꯨꯗꯤ ꯀꯨꯝꯍꯩ ꯑꯣꯏꯅ ꯌꯦꯡꯗꯨꯅ ꯂꯩꯔꯦ꯫ "ꯌꯦꯡꯉꯨꯅꯦꯍꯦ ꯇꯧꯔꯤꯁꯤꯕꯣ, ꯍꯨꯏ ꯍꯧꯗꯣꯡ ꯐꯥꯎꯕ ꯈꯠꯅꯗ꯭ꯔꯕ ꯀꯥꯟꯁꯤꯗ ꯍꯨꯏ ꯍꯧꯗꯣꯡꯗꯒꯤ ꯍꯦꯜꯂꯤꯅꯦꯍꯦ꯫ ꯏꯀꯥꯏꯕꯁꯨ ꯈꯪꯗꯦꯅꯦ ꯃꯣꯏꯁꯤꯡꯁꯦ꯫" ꯑꯇꯣꯞꯄ ꯑꯃꯅ, "ꯊꯥꯡꯖꯤꯡꯒꯨꯝꯕ ꯅꯨꯡ ꯂꯩꯉꯣꯏ ꯌꯣꯟꯒꯗꯕꯁꯤꯡ ꯑꯁꯤꯅ ꯊꯣꯠ ꯅꯧꯈ꯭ꯔꯕ ꯐꯖꯈ꯭ꯔꯕ ꯂꯩ ꯑꯁꯤ ꯌꯣꯜꯂꯤꯕꯁꯦ꯫ ꯑꯇꯩꯗꯤ ꯀꯅꯥꯃꯠꯇꯅ ꯂꯩꯕꯤꯗ꯭ꯔꯕꯅꯤꯅ ꯈꯠꯅꯔꯤꯅꯤꯅꯦꯍꯦ꯫" ꯑꯃꯅ ꯑꯃꯨꯛ ꯈꯨꯝꯂꯛꯏ, "ꯊꯝꯕꯥꯜꯒꯤ ꯃꯃꯥ ꯃꯆꯥꯅ ꯌꯣꯟꯕꯗꯣ ꯅꯨꯡꯁꯤꯗ꯭ꯔꯣ? ꯇꯞꯅ ꯇꯞꯆꯔꯤꯕ, ꯃꯁꯛꯁꯨ ꯐꯖꯔꯤꯕ꯫ ꯃꯣꯃꯣꯟꯇ ꯅꯣꯛꯂꯒ ꯂꯩꯕ꯫ ꯑꯗꯨꯅꯗꯤ ꯃꯤꯁꯤꯡꯅꯁꯨ ꯃꯉꯣꯟꯗꯒꯤ ꯉꯥꯛꯇ ꯂꯩꯔꯦꯗꯣ꯫ ꯑꯇꯩ ꯑꯁꯤꯅ ꯌꯣꯡꯅ ꯂꯐꯣꯏ ꯌꯦꯜꯂꯛꯄ ꯉꯥꯏꯔꯒ ꯂꯩꯕꯗꯧꯅ ꯂꯣꯏꯅ ꯂꯩꯔꯦꯗꯣ꯫ ꯑꯗꯨꯗꯤ ꯀꯗꯥꯏꯗꯒꯤ ꯀꯅꯥꯅ ꯂꯩꯕꯤꯅꯤ?" ꯃꯣꯏ ꯐꯨꯅꯕꯗ ꯊꯝꯕꯥꯜꯒꯤ ꯃꯃꯥ ꯃꯆꯥꯒꯤ ꯂꯩ ꯌꯣꯟꯐꯝ ꯄꯣꯠꯐꯝ ꯐꯥꯎꯕ ꯊꯨꯒꯥꯏꯕꯤꯔꯦ꯫ ꯉꯁꯤꯗꯤ ꯀꯩꯊꯦꯜꯗꯨ ꯀꯨꯝꯍꯩ ꯇꯥꯔꯒ ꯂꯣꯏꯁꯤꯟꯈ꯭ꯔꯦ꯫ ꯅꯣꯡꯉꯥꯟꯕꯒ ꯊꯝꯕꯥꯜ ꯃꯃꯥ ꯃꯆꯥ ꯀꯩꯊꯦꯜꯗ ꯂꯩ ꯃꯌꯥꯝ ꯄꯨꯔꯒ ꯂꯥꯛꯂꯤ꯫ ꯃꯣꯏ ꯑꯇꯩꯗꯨ ꯐꯖꯅ ꯌꯣꯜꯂꯤ꯫ ꯊꯝꯕꯥꯜꯒꯤ ꯄꯣꯠꯐꯝ ꯈꯛꯇꯅꯤ ꯇꯦꯛꯂꯤꯕ ꯆꯥꯏꯔꯤꯕ ꯑꯗꯨ꯫ ꯊꯝꯕꯥꯜꯒꯤ ꯃꯃꯥꯅ, "ꯑꯦ, ꯀꯅꯥꯅ ꯊꯨꯗꯦꯛꯄꯤꯔꯤꯅꯣ ꯑꯩꯒꯤ ꯄꯣꯠꯐꯝꯁꯤꯗ? ꯑꯣꯟꯊꯣꯛꯄꯅꯤꯗꯀꯣ꯫ ꯊꯝꯕꯥꯜ, ꯏꯃꯥ ꯁꯦꯝꯂꯛꯀꯦ, ꯉꯥꯏꯍꯥꯛꯇ ꯉꯥꯏꯌꯨ꯫" ꯑꯇꯩꯁꯤꯡ ꯑꯗꯨꯅ, "ꯃꯣꯏ ꯃꯃꯥ ꯃꯆꯥ ꯑꯁꯤꯁꯨ ꯑꯃꯨꯛ ꯂꯥꯛꯑꯦ꯫ ꯉꯔꯥꯡ ꯃꯇꯝꯗꯨꯗ ꯂꯩꯔꯝꯕ ꯑꯣꯏꯔꯕꯗꯤ ꯍꯩꯄꯥ ꯁꯥꯕꯤ ꯐꯨꯕꯒꯨꯝꯅ ꯐꯨꯗꯠꯀꯗꯕꯅꯤ꯫ ꯏꯃꯥ, ꯑꯩ ꯁꯦꯝꯃꯛꯀꯦ꯫ ꯌꯥꯗ꯭ꯔꯒꯅ ꯐꯕ ꯀꯧꯔꯒ ꯁꯦꯝꯍꯟꯁꯤꯗꯅ꯫" ꯀꯩꯊꯦꯜ ꯀꯥꯔꯛꯄ ꯄꯣꯠ ꯆꯩ ꯂꯩꯕ ꯂꯥꯛꯄ ꯃꯤꯁꯤꯡꯅ ꯃꯃꯥ ꯃꯆꯥꯒꯤ ꯃꯇꯦꯡ ꯄꯥꯡꯕꯤꯗꯨꯅ ꯍꯦꯟꯅ ꯐꯖꯅ ꯁꯦꯝꯕꯤꯔꯝꯃꯤ꯫ ꯑꯗꯨꯒ ꯂꯩꯁꯤꯡ ꯑꯗꯨꯁꯨ ꯃꯃꯥ ꯃꯆꯥꯗꯒꯤ ꯂꯣꯏꯅ ꯂꯩꯗꯨꯅ ꯄꯨꯈ꯭ꯔꯦ꯫ ꯂꯩ ꯌꯣꯟꯕꯤ ꯑꯇꯩꯁꯤꯡ ꯑꯗꯨꯅ, "ꯑꯁ, ꯑꯩꯈꯣꯏꯗꯒꯤ ꯍꯦꯟꯅ ꯐꯖꯅꯕꯨ ꯁꯦꯝꯈ꯭ꯔꯦꯅꯦꯍꯦ꯫ ꯑꯁ, ꯃꯃꯥ ꯃꯆꯥꯒꯤ ꯂꯩꯁꯤꯡꯁꯦ ꯂꯣꯏꯅ ꯂꯧꯈ꯭ꯔꯦꯅꯦ꯫ ꯑꯣ, ꯃꯤꯁꯤꯡꯁꯦ ꯐꯠꯇꯦꯗꯀꯣ꯫ ꯑꯩꯈꯣꯏꯁꯤꯕꯨ ꯑꯇꯣꯞꯄ ꯊꯕꯛ ꯑꯃ ꯌꯦꯡꯕꯅ ꯐꯔꯗ꯭ꯔꯅꯦ? ꯍꯌꯦꯡꯗꯒꯤꯗꯤꯅꯦ, ꯑꯩ ꯐꯖꯅ ꯀꯦꯔꯒ ꯂꯥꯛꯑꯅꯤ, ꯅꯠꯇ꯭ꯔꯒ ꯏꯆꯥꯅꯨꯄꯤ ꯑꯣꯏꯅ ꯌꯣꯜꯍꯜꯂꯅꯤ꯫" "ꯅꯪꯅ ꯀꯦꯗꯣꯏꯕ? ꯅꯪꯒꯤ ꯅꯆꯥꯅꯨꯄꯤꯗꯨꯕꯨ ꯀꯃꯥꯏꯅ ꯇꯧꯒꯦ?" "ꯏꯆꯥꯅꯨꯄꯤꯗꯤ ꯃꯁꯛ ꯐꯖꯈ꯭ꯔꯕ ꯖꯥꯠꯅꯤꯗ꯫ ꯑꯩꯅ ꯃꯤꯁꯧ ꯆꯪꯅꯤ ꯍꯥꯏꯗꯨꯅ ꯌꯨꯝꯗꯒꯤ ꯃꯄꯥꯟ ꯊꯣꯛꯍꯟꯗꯕꯅꯤ ꯀꯩꯅꯣ꯫ ꯍꯌꯦꯡ ꯄꯨꯔꯛꯀꯦ ꯌꯦꯡꯉꯨ꯫" "ꯀꯩꯅꯣ ꯃꯥꯅ ꯍꯥꯏꯔꯤꯁꯤꯕꯣ? ꯃꯆꯥꯅꯨꯄꯤ ꯃꯁꯛ ꯌꯥꯝ ꯐꯖꯩꯒ ꯍꯥꯏꯔꯤꯁꯤꯕꯣ?" "ꯍꯣꯏ, ꯍꯣꯏ, ꯅꯆꯥꯅꯨꯄꯤ ꯃꯁꯛ ꯐꯖꯕ ꯑꯃ ꯂꯩꯅ ꯂꯩꯅ ꯅꯪꯅ ꯊꯝꯖꯤꯜꯂꯤꯗꯨꯕꯨ ꯑꯄꯪꯁꯤꯗꯤꯕ꯫ ꯃꯤꯒꯤꯗꯤ ꯌꯦꯡꯉꯨ, ꯃꯆꯥꯅꯨꯄꯤ ꯑꯁꯦ ꯌꯣꯜꯍꯟꯕꯒꯤꯅꯤ ꯃꯌꯥꯝ ꯍꯨꯞꯆꯤꯜꯂꯤꯕꯁꯦ꯫ ꯑꯩꯈꯣꯏꯗꯤ ꯏꯆꯥꯅꯨꯄꯤꯗꯣ ꯃꯌꯨꯝ ꯉꯟꯅ ꯄꯥꯟꯈꯤꯕꯗꯒꯤ ꯂꯩꯖꯗ꯭ꯔꯦ꯫ ꯍꯌꯦꯡ ꯊꯥꯔꯛꯀꯦꯁꯦ꯫" ꯊꯝꯕꯥꯜ ꯃꯃꯥ ꯃꯆꯥꯁꯨ ꯆꯠꯈ꯭ꯔꯦ꯫ ꯃꯣꯏ ꯑꯇꯩ ꯑꯗꯨꯅ ꯃꯃꯥ ꯃꯆꯥꯒꯤ ꯐꯖꯅ ꯁꯦꯝꯂꯤꯕ ꯄꯣꯠꯐꯝ ꯑꯗꯨ ꯑꯃꯨꯛ ꯊꯨꯒꯥꯏꯕꯤꯔꯝꯂꯒ ꯃꯌꯨꯝꯗ ꯆꯠꯅꯈ꯭ꯔꯦ꯫ ꯅꯣꯡ ꯑꯃꯨꯛ ꯉꯥꯟꯕꯒ ꯃꯣꯏ ꯑꯇꯩꯗꯨ ꯂꯥꯛꯅꯗꯨꯅ ꯂꯩ ꯌꯣꯟꯕ ꯐꯝꯅꯔꯦ꯫ ꯊꯝꯕꯥꯜ ꯃꯃꯥ ꯃꯆꯥꯗꯤ ꯂꯥꯛꯇ꯭ꯔꯦ꯫ ꯃꯣꯏ ꯈꯔꯗꯨ ꯃꯤ ꯑꯔꯥꯛꯄ ꯈꯨꯗꯤꯡ ꯇꯥꯟꯅ ꯇꯥꯟꯅꯗꯨꯅ "ꯂꯩ ꯂꯩꯕꯤꯌꯨ" ꯍꯥꯏꯗꯨꯅ ꯃꯤꯁꯤꯡꯕꯨ ꯐꯥꯕ ꯍꯧꯔꯛꯂꯦ꯫ ꯂꯩ ꯌꯣꯟꯕꯤꯁꯤꯡ ꯑꯗꯨꯅ, "ꯀꯩꯅꯣ ꯃꯁꯤ ꯅꯨꯄꯤꯁꯤꯅ ꯃꯆꯥꯅꯨꯄꯤ ꯊꯥꯔꯛꯀꯅꯤ ꯍꯥꯏꯔꯒ ꯃꯥ ꯑꯗꯨꯝ ꯂꯥꯛꯏꯁꯤꯅ? ꯑꯩꯈꯣꯏꯗꯁꯨ ꯀꯧ ꯉꯥꯡ ꯇꯧꯗꯦ, ꯃꯊꯟꯇ ꯄꯪꯅꯣꯛꯇꯁꯨ ꯅꯣꯛꯏ꯫ ꯑꯩ ꯍꯪꯒꯦ, ꯑꯩ ꯍꯪꯒꯦ꯫ ꯑꯣ, ꯏꯆꯦ, ꯅꯪꯕꯨ ꯉꯔꯥꯡ ꯅꯆꯥꯅꯨꯄꯤ ꯑꯣꯏꯅ ꯊꯥꯔꯛꯀꯅꯤ ꯍꯥꯏꯗꯥꯏꯅꯦ? ꯀꯩꯗꯧꯔꯕ?" "ꯑꯩ ꯃꯆꯥꯅꯨꯄꯤꯅꯦ꯫ ꯏꯃꯥꯗꯤ ꯂꯩꯍꯧꯔꯦ꯫ ꯑꯩ ꯑꯣꯏꯅ ꯆꯠꯂꯣꯅ ꯂꯥꯛꯏꯅꯦ, ꯏꯟꯗꯣꯝꯆꯥ꯫" "ꯍꯤꯁ, ꯅꯪꯗꯤ ꯄꯨꯔꯥ ꯅꯃꯥꯅꯤꯍꯦ꯫ ꯅꯈꯣꯜꯗꯪꯅꯤ ꯃꯥꯟꯅꯗꯕ꯫" "ꯃꯆꯥꯅꯨꯄꯤ ꯃꯁꯛ ꯌꯥꯝ ꯐꯖꯩ ꯍꯥꯏꯁꯤꯗꯤ꯫ ꯑꯁꯤ ꯑꯣꯏꯔꯗꯤ ꯃꯥ ꯑꯗꯨꯝ ꯂꯥꯛꯄ ꯌꯥꯕꯗꯨꯕꯨ꯫" "ꯍꯩꯃꯥ, ꯑꯗꯨꯒ ꯅꯪꯅ ꯑꯗꯨꯝ ꯅꯣꯛꯏꯗꯨꯅ ꯀꯔꯤꯒꯤꯅꯣ? ꯌꯥ ꯅꯥꯕ꯭ꯔꯣ?" "ꯏꯟꯗꯣꯝꯆꯥꯁꯤꯡꯁꯦ ꯐꯥꯒꯤ ꯌꯥꯝ ꯍꯩꯌꯦ꯫ ꯌꯥ ꯅꯥꯕ ꯅꯠꯇꯤꯌꯦ꯫ ꯏꯃꯥꯅ ꯑꯗꯨꯝ ꯅꯣꯛꯑꯣ ꯍꯥꯏꯌꯦ, ꯑꯗꯨꯒꯤꯅꯦ꯫" "ꯑꯣ, ꯅꯃꯥꯅ ꯅꯣꯛꯑꯣ ꯍꯥꯏꯕ? ꯍꯣ, ꯐꯖꯔꯦ, ꯑꯗꯨꯝ ꯅꯣꯛꯑꯅꯨ꯫ ꯇꯤꯟ ꯌꯥꯝ ꯄꯥꯏꯀꯣ꯫" ꯃꯣꯏ ꯃꯃꯥ ꯃꯆꯥꯗꯨꯅ ꯀꯩꯗꯧꯔꯕꯖꯥꯠꯅꯣ ꯂꯥꯛꯇ꯭ꯔꯤꯕꯁꯤꯕꯣ? ꯁꯨꯡꯂꯥꯛꯄꯨ ꯂꯥꯛꯇ꯭ꯔꯗꯤ ꯐꯅꯤꯗ꯫ ꯉꯁꯤꯗꯤ ꯂꯥꯛꯇ꯭ꯔꯦ꯫ ꯅꯣꯡꯉꯥꯟꯕꯒ ꯊꯝꯕꯥꯜ ꯃꯃꯥ ꯃꯆꯥꯗꯨ ꯂꯥꯛꯂꯦ꯫ ꯃꯣꯏꯒꯤ ꯆꯥꯏꯔꯕ, ꯊꯨꯗꯦꯛꯄꯤꯔꯝꯂꯕ ꯄꯣꯠꯐꯝ ꯑꯗꯨ ꯍꯔꯥꯎ ꯍꯔꯥꯎ ꯁꯨꯡꯁꯥꯎ ꯍꯦꯛ ꯁꯥꯎꯗꯕꯤꯗ ꯁꯦꯝꯃꯤ, ꯑꯗꯨꯒ ꯂꯩ ꯂꯣꯏꯅ ꯌꯣꯜꯂꯝꯂꯒ ꯍꯔꯥꯎ ꯍꯔꯥꯎ ꯍꯦꯛꯇ ꯍꯟꯈꯤ꯫ ꯍꯩꯄꯥ ꯁꯤꯡꯕꯤ ꯑꯗꯨꯗꯤ ꯂꯥꯛꯈꯤꯗ꯭ꯔꯦ꯫ ꯑꯁꯨꯝꯅ ꯇꯣꯏꯅ ꯃꯃꯥ ꯃꯆꯥꯒꯤ ꯄꯣꯠꯐꯝ ꯑꯗꯨ ꯍꯦꯛꯇ ꯊꯨꯗꯦꯛꯄꯤꯕ, ꯆꯈꯥꯏꯕꯤꯕ ꯇꯧꯕꯤ꯫ ꯑꯗꯨꯕꯨ ꯃꯃꯥ ꯃꯆꯥꯗꯨ ꯁꯨꯡꯁꯥꯎ ꯍꯦꯛ ꯁꯥꯎꯗꯦ꯫ ꯃꯣꯏ ꯑꯇꯩꯗꯨꯁꯨ ꯍꯦꯟꯅ ꯍꯦꯟꯅ ꯑꯗꯨꯝ ꯁꯥꯎꯅꯔꯛꯂꯦ, ꯃꯃꯥ ꯃꯆꯥꯅ ꯁꯨꯡꯁꯥꯎ ꯁꯥꯎꯗꯕ ꯑꯗꯨꯗ꯫ ꯑꯗꯨꯕꯨ ꯃꯣꯏ ꯃꯌꯥꯝ ꯑꯗꯨꯒꯤ ꯃꯔꯛꯇꯒꯤ ꯑꯃꯗꯤ ꯒ꯭ꯌꯥꯟ ꯇꯥꯗꯨꯅ ꯐꯈ꯭ꯔꯦ꯫ ꯃꯃꯥ ꯃꯆꯥ ꯅꯨꯡꯁꯤꯕ, ꯃꯇꯧ ꯄꯨꯛꯆꯦꯜ ꯇꯞꯄ, ꯆꯥꯎꯕ ꯑꯗꯨ ꯎꯔꯒ ꯉꯁꯤꯁꯨ ꯃꯃꯥ ꯃꯆꯥꯅ ꯄꯣꯠꯐꯝ ꯑꯗꯨ ꯁꯦꯝꯖꯤꯟꯗꯨꯅ ꯂꯩ ꯌꯣꯜꯂꯤ꯫ ꯃꯣꯏ ꯑꯇꯩꯗꯨ ꯃꯤ ꯑꯔꯥꯛꯄ ꯇꯥꯟꯅ ꯇꯥꯟꯅꯗꯨꯅ ꯐꯥꯔꯤ꯫ ꯑꯗꯨꯕꯨ ꯃꯤꯁꯤꯡ ꯑꯗꯨ ꯃꯃꯥ ꯃꯆꯥꯒꯤ ꯃꯅꯥꯛꯇ ꯍꯦꯛꯇ ꯆꯪꯈꯤ꯫ ꯑꯗꯨꯗꯒꯤꯗꯤ ꯃꯣꯏ ꯑꯇꯩꯁꯤꯡ ꯑꯗꯨ ꯁꯥꯎꯔꯗꯨꯅ ꯃꯃꯥ ꯃꯆꯥꯒꯤ ꯂꯩꯁꯤꯡ ꯑꯗꯨ ꯆꯥꯏꯈꯥꯏꯕ ꯈꯣꯠꯈꯥꯏꯕ ꯇꯧꯔꯝꯃꯤ꯫ "ꯍꯦ, ꯉꯁꯤꯗꯒꯤ ꯅꯃꯥ ꯅꯆꯥ ꯃꯐꯝ ꯑꯁꯤꯗ ꯂꯩ ꯌꯣꯟꯕ ꯐꯝꯕ ꯌꯥꯔꯔꯣꯏ꯫" "ꯀꯔꯤꯒꯤꯅꯣ ꯏꯆꯦ? ꯑꯩꯒꯤ ꯂꯩꯁꯤꯡꯁꯤꯕꯨ ꯆꯥꯏꯈꯥꯏꯕꯤꯔꯒ ꯃꯐꯝ ꯑꯁꯤꯗ ꯂꯩ ꯌꯣꯟꯕ ꯐꯝꯕ ꯌꯥꯔꯣꯏ ꯍꯥꯏꯔꯤꯕꯁꯤꯕꯣ?" "ꯏꯃꯥ, ꯊꯣꯛꯑꯁꯦ, ꯌꯨꯝꯗ ꯍꯜꯂꯁꯤ ꯂꯥꯛꯑꯣ꯫" "ꯅꯃꯥ ꯅꯆꯥꯒꯤ ꯃꯇꯧꯗꯣ ꯌꯦꯡꯅꯤꯡꯗ꯭ꯔꯦ, ꯃꯤꯠ ꯅꯥꯔꯦ ꯑꯩꯈꯣꯏꯗꯤ꯫ ꯃꯤ ꯈꯨꯗꯤꯡꯒꯤ ꯍꯦꯡꯉꯣ ꯍꯦꯡꯉꯣ꯫ ꯅꯆꯥꯅꯨꯄꯤꯁꯦ ꯑꯣꯏꯅ ꯌꯣꯟꯒꯦ ꯌꯣꯜꯂꯣ, ꯂꯩ ꯌꯣꯟꯕꯒꯤ ꯃꯍꯨꯠꯇ꯫ ꯑꯗꯨꯅꯕꯨ ꯍꯦꯟꯅ ꯃꯃꯜ ꯐꯪꯂꯅꯤ꯫" ꯃꯃꯥꯗꯨꯅ ꯁꯥꯎꯅꯤꯡꯕꯅ ꯈꯨꯄꯥꯛꯅ ꯍꯟꯖꯤꯟ ꯍꯟꯖꯤꯟ ꯊꯥꯏ ꯅꯨꯄꯤ ꯑꯗꯨꯗ꯫ ꯅꯨꯄꯤ ꯑꯗꯨ "ꯍꯣꯏ ꯃꯥ" ꯍꯥꯏꯗꯨꯅ ꯂꯥꯎꯔꯝꯂꯒ ꯂꯦꯛꯊꯈ꯭ꯔꯦ꯫ ꯑꯇꯩ ꯑꯗꯨꯅ ꯃꯃꯥ ꯑꯗꯨꯗ ꯆꯣꯡꯁꯤꯜꯂꯛꯇꯨꯅ ꯃꯁꯝ ꯐꯣꯏꯔꯝꯃꯤ꯫ ꯊꯝꯕꯥꯜꯅ ꯃꯃꯥꯕꯨ ꯀꯟꯅꯅꯕ ꯀꯣꯏꯆꯦꯟ ꯆꯦꯟꯗꯨꯅ ꯀꯞꯄꯤ꯫ ꯃꯃꯥ ꯃꯆꯥꯒꯤ ꯃꯇꯧ ꯑꯗꯨ ꯁꯒꯣꯜ ꯇꯣꯡꯕ ꯃꯁꯛ ꯃꯇꯧ ꯌꯥꯝꯅ ꯐꯖꯕ ꯃꯁꯥ ꯅꯥꯟꯕ ꯅꯍꯥ ꯑꯃꯅ ꯌꯦꯡꯂꯤ꯫ ꯃꯤ ꯈꯔꯅ ꯆꯦꯟꯁꯤꯟꯗꯨꯅ ꯈꯥꯝꯇꯣꯛꯄꯤꯗꯨꯅ ꯃꯃꯥ ꯃꯆꯥꯗꯨ ꯀꯞꯇꯨꯅ ꯍꯟꯈ꯭ꯔꯦ꯫ "ꯈꯪꯕ꯭ꯔꯥ ꯍꯧꯖꯤꯛꯇꯤ? ꯃꯤ ꯎꯁꯤꯠꯇꯕ꯫ ꯃꯐꯝ ꯑꯁꯤꯗ ꯂꯥꯛꯇ ꯂꯥꯛꯑꯣ꯫ ꯅꯃꯥ ꯅꯆꯥ ꯂꯩ ꯊꯠꯄꯒꯨꯝꯅ ꯄꯠ ꯄꯠ ꯂꯥꯎꯅ ꯊꯠꯀꯦ꯫" "ꯏꯆꯦ, ꯏꯆꯦ, ꯀꯝꯗꯧꯅꯤ ꯁꯤꯗꯤ? ꯒ꯭ꯌꯥꯟ ꯇꯥꯗ꯭ꯔꯦꯅꯦꯍꯦ꯫ ꯏꯁꯤꯡ ꯈꯤꯛꯇ ꯈꯤꯛꯆꯟꯁꯤꯁꯦ꯫" ꯏꯁꯤꯡ ꯈꯤꯛꯇꯨꯅ ꯒ꯭ꯌꯥꯟ ꯇꯥꯍꯜꯂꯤ꯫ ꯅꯨꯄꯤ ꯑꯍꯜ ꯑꯗꯨ ꯒ꯭ꯌꯥꯟ ꯇꯥꯔꯛꯂꯦ꯫ "ꯑꯩ ꯌꯨꯝꯗ ꯊꯤꯟꯕꯤꯌꯨ꯫ ꯑꯩ ꯀꯣꯛꯁꯦ ꯀꯩꯅꯣꯝ ꯇꯧꯔꯦ ꯍꯧꯖꯤꯛꯁꯨ꯫ ꯑꯌꯣ, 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 ꯏꯃꯥ꯫ ꯃꯥꯒꯤ ꯉꯁꯥꯏꯒꯤꯗꯨꯕꯨ ꯈꯨꯄꯥꯛꯅꯔꯣ, ꯌꯣꯠꯅꯔꯣ?" "ꯈꯨꯄꯥꯛꯅꯦ, ꯑꯣꯟꯊꯣꯛꯅ ꯀꯟꯅꯕꯨ ꯊꯥꯏꯌꯦꯃꯤ꯫" ꯅꯥꯀꯟꯗꯒꯤ ꯑꯃꯅ ꯂꯥꯎꯔꯒ, "ꯑꯣ, ꯋꯥꯍꯩ ꯋꯥꯇꯥꯗꯣ ꯍꯦꯛ ꯐꯖꯔꯕꯗꯤ ꯃꯤꯗꯣ ꯁꯥꯎꯔꯣꯏꯗꯕ꯫" "ꯉꯛꯇ ꯄꯥꯜꯍꯧꯗ꯭ꯔꯤꯕꯗꯣ ꯅꯔꯥꯏꯕꯛ ꯐꯔꯕꯅꯤ, ꯁꯤꯍꯧꯗ꯭ꯔꯤꯕꯗꯣ꯫" "ꯀꯅꯥꯅꯣ ꯍꯧꯖꯤꯛꯀꯤꯗꯣ? ꯍꯦ, ꯀꯅꯥꯅꯣ? ꯃꯥꯡꯗ ꯊꯣꯔꯛꯎꯅꯦ, ꯃꯤ ꯎꯁꯤꯠꯇꯕ ꯁꯥꯔꯗꯅ꯫" ꯁꯣꯝꯗꯅ ꯃꯁꯛ ꯐꯖꯕ ꯁꯒꯣꯜ ꯇꯣꯡꯕ ꯅꯍꯥ ꯑꯗꯨꯅ ꯃꯅꯥꯛꯇ ꯂꯩꯔꯤꯕ ꯃꯤꯁꯤꯡ ꯑꯗꯨꯗ ꯍꯪꯂꯤ ꯊꯝꯕꯥꯜꯒꯤ ꯃꯔꯝꯗ꯫ "ꯏꯆꯦ, ꯀꯩꯒꯤꯅꯣ ꯃꯃꯥ ꯃꯆꯥ ꯑꯁꯤꯕꯨ ꯃꯣꯏ ꯈꯔ ꯑꯁꯤꯅ ꯊꯤꯅ ꯇꯧꯕꯤꯔꯤꯕꯁꯤꯕꯣ?" ꯅꯨꯄꯤꯗꯨꯅ ꯑꯗꯥꯏꯗ ꯂꯩꯕ ꯃꯤꯁꯤꯡ ꯑꯗꯨꯅ ꯊꯝꯕꯥꯜ ꯃꯃꯥ ꯃꯆꯥꯒꯤ ꯋꯥꯔꯤ ꯄꯨꯝꯕ ꯂꯣꯏꯅ ꯅꯍꯥ ꯑꯗꯨꯗ ꯂꯤꯔꯝꯃꯤ꯫ ꯃꯤꯁꯤꯡ ꯑꯗꯨꯅ, "ꯑꯌꯣꯛꯄ ꯑꯣꯏꯔꯕꯁꯨ ꯍꯦꯛ ꯄꯣꯛꯆꯕ ꯃꯃꯥ ꯃꯆꯥꯗꯒꯤ ꯍꯦꯟꯅ ꯅꯨꯡꯁꯤꯅꯕꯅꯤ꯫ ꯅꯣꯡꯃꯇ ꯁꯥꯎꯕꯁꯨ ꯎꯔꯣꯏ꯫ ꯃꯣꯃꯣꯟꯇ ꯅꯣꯛꯆꯗꯨꯅ ꯂꯥꯛꯄꯅꯤ꯫ ꯃꯣꯏ ꯑꯇꯩꯁꯤꯅꯅꯦ, ꯀꯂꯛ ꯃꯤꯍꯧ ꯆꯥꯎꯕꯗꯒꯤ ꯇꯧꯕꯤꯔꯤꯕꯅꯤ꯫" "ꯑꯣꯟꯊꯣꯛꯅ ꯅꯨꯡꯉꯥꯏꯇꯦꯗꯀꯣ ꯃꯃꯥ ꯃꯆꯥꯁꯦ꯫" ꯃꯁꯥ ꯅꯥꯟꯕ ꯁꯒꯣꯜ ꯇꯣꯡꯕ ꯅꯍꯥ ꯑꯗꯨ ꯆꯠꯈ꯭ꯔꯦ꯫ ꯊꯝꯕꯥꯜ ꯃꯃꯥ ꯃꯆꯥ ꯑꯗꯨ ꯂꯥꯛꯈꯤꯗ꯭ꯔꯦ ꯀꯩꯊꯦꯜꯗ ꯑꯃꯨꯛ ꯍꯟꯅ꯫ ꯅꯍꯥ ꯑꯗꯨꯗꯤ ꯑꯗꯨꯝ ꯂꯥꯛꯏ, ꯑꯗꯨꯕꯨ ꯊꯝꯕꯥꯜ ꯃꯃꯥ ꯃꯆꯥꯗꯤ ꯎꯈꯤꯗ꯭ꯔꯦ꯫ ꯂꯩ ꯌꯣꯟꯕꯁꯤꯡ ꯑꯗꯨ ꯃꯃꯥ ꯃꯆꯥ ꯂꯥꯛꯇꯕꯗꯨꯗ ꯌꯥꯝꯅ ꯍꯔꯥꯎꯔꯦ, ꯑꯗꯨꯕꯨ ꯄꯣꯠꯁꯤꯠꯇꯤ ꯍꯥꯟꯅꯗꯒꯤ ꯍꯦꯟꯅ ꯃꯥꯡꯂꯝꯃꯤ꯫ ꯀꯅꯥꯃꯠꯇꯅ ꯍꯦꯛ ꯂꯩꯕꯤꯗ꯭ꯔꯦ꯫ ꯑꯅꯝꯕꯅ ꯊꯝꯕꯥꯜꯒꯤ ꯌꯨꯝꯗ ꯆꯠꯇꯨꯅ ꯑꯣꯏꯅ ꯂꯩꯅꯔꯝꯃꯤ꯫ "ꯀꯔꯤꯅꯣ ꯇꯧꯔꯤꯁꯤꯕꯣ? ꯈꯔ ꯐꯒꯗ꯭ꯔꯥ ꯈꯜꯂꯒ ꯍꯦꯟꯅ ꯃꯥꯡꯂꯤꯁꯤꯕꯣ? ꯍꯥꯟꯅꯗꯤ ꯃꯃꯥ ꯃꯆꯥꯅ ꯂꯩ ꯂꯣꯏꯈ꯭ꯔꯗꯤ ꯑꯩꯈꯣꯏꯗꯒꯤ ꯑꯃ ꯑꯅꯤꯗ ꯑꯣꯏꯔꯕꯁꯨ ꯂꯩꯕꯤꯕꯅꯤ꯫ ꯍꯧꯖꯤꯛꯇꯤ ꯇꯨꯃꯤꯠ ꯀꯥꯡ ꯐꯥꯎꯕ ꯄꯥꯏꯁꯤꯜꯂꯛꯇ꯭ꯔꯦꯅꯦ ꯇꯧꯔꯤꯁꯦ꯫ ꯀꯝꯗꯧꯅꯤ ꯇꯧꯔꯤꯁꯦ? ꯁꯤꯗꯤ ꯁꯨꯃꯥꯏꯅ ꯁꯨꯝ ꯇꯧꯔꯗꯤ ꯑꯩꯈꯣꯏꯗꯤ ꯍꯤꯡꯕ ꯉꯝꯂꯔꯣꯏꯕꯣ꯫ ꯑꯣ, ꯎꯄꯥꯏ ꯂꯩꯇ ꯂꯩꯇ꯭ꯔꯒꯅꯅꯦ, ꯆꯤꯡꯗꯒꯤ ꯎ ꯌꯥꯜꯂꯒ ꯌꯣꯟꯕ ꯍꯥꯏꯕꯗꯨꯅꯤ꯫ ꯑꯗꯨꯅꯕꯨ ꯆꯥꯟꯅꯗꯧ ꯃꯥꯜꯂꯤ ꯑꯩꯈꯣꯏꯒꯤ ꯃꯆꯤꯡꯁꯤꯒ ꯍꯥꯏꯔꯗꯤ꯫ ꯑꯁ, ꯌꯦꯡꯅꯤꯡꯗꯦꯍꯦ!" ꯅꯨꯃꯤꯠ ꯈꯔꯅꯤ ꯍꯧꯈ꯭ꯔꯦ꯫ ꯊꯝꯕꯥꯜ ꯃꯃꯥꯒ ꯃꯄꯥꯒꯒꯤ ꯃꯅꯥꯛꯇ ꯅꯨꯡꯉꯥꯏꯅ ꯂꯩꯔꯤ꯫ ꯅꯣꯡꯃꯗꯤ ꯃꯁꯥ ꯅꯥꯟꯕ ꯁꯒꯣꯜ ꯇꯣꯡꯕ ꯅꯨꯄꯥ ꯑꯗꯨ ꯊꯝꯕꯥꯜꯒꯤ ꯃꯅꯥꯛꯇ ꯂꯩ ꯂꯩꯕ ꯂꯥꯛꯇꯨꯅ ꯂꯩꯁꯨ ꯊꯝꯕꯥꯜꯁꯨ ꯄꯨꯟꯅ ꯁꯒꯣꯜꯗ ꯍꯥꯞꯇꯨꯅ ꯄꯨꯈ꯭ꯔꯦ꯫ ꯃꯃꯥꯒ ꯃꯄꯥꯒꯁꯨ ꯎꯄꯥꯏ ꯂꯩꯇ ꯀꯣꯏꯆꯦꯟ ꯆꯦꯜꯂꯤꯉꯩ ꯃꯤꯑꯣꯏ ꯈꯔ ꯂꯥꯛꯂꯒ ꯐꯥꯔꯒ ꯄꯨꯈꯤꯔꯝꯃꯤ꯫ ꯈꯨꯜ ꯂꯩꯀꯥꯏꯗ ꯅꯠꯇꯅ ꯀꯩꯊꯦꯜꯗ ꯐꯥꯎꯕ ꯌꯥ ꯌꯥ ꯂꯥꯡꯅꯔꯦ꯫ ꯂꯩ ꯌꯣꯟꯕꯁꯤꯡ ꯑꯗꯨꯗꯤ ꯅꯣꯡꯃꯇ ꯍꯔꯥꯎꯅ ꯁꯦꯡꯅ ꯅꯣꯛꯆꯗꯕ ꯑꯗꯨ ꯉꯁꯤꯗꯤ ꯀꯩꯊꯦꯜ ꯑꯗꯨꯗ ꯃꯣꯏꯒꯤ ꯅꯣꯛꯄ ꯍꯔꯥꯎꯕꯒꯤ ꯃꯈꯣꯜꯅ ꯅꯤꯜꯂꯔꯦ꯫ "ꯃꯤ ꯁꯨꯝꯕ ꯌꯥꯝ ꯍꯩꯕꯒꯤ ꯍꯧꯖꯤꯛꯇꯤ ꯀꯩ ꯁꯥꯔꯦꯗꯣ? ꯃꯃꯥꯒ ꯃꯄꯥꯒꯗꯨꯅ ꯍꯨꯔꯥꯟꯕ ꯃꯥꯟꯕ ꯃꯤ ꯈꯔꯅ ꯐꯥꯔꯒ ꯄꯨꯈ꯭ꯔꯦꯗꯣ꯫ ꯃꯆꯥꯅꯨꯄꯤ ꯊꯝꯕꯥꯜꯗꯨꯅ ꯊꯝꯆꯦꯠ ꯁꯅꯥ ꯐꯥꯔꯒ ꯄꯨꯕꯤꯈ꯭ꯔꯦꯗꯣ꯫ ꯀꯝꯗꯧꯏ ꯍꯧꯖꯤꯛꯇꯤ? ꯂꯥꯏ ꯂꯩꯕꯅꯤꯅꯦꯍꯦ꯫ ꯑꯩꯈꯣꯏꯅ ꯋꯥꯅ ꯉꯥꯏꯔꯛꯂꯤꯕꯗꯣ ꯂꯥꯏꯁꯤꯅ ꯎꯕꯤꯗꯨꯅ ꯁꯤꯟꯕꯤꯔꯛꯂꯤꯕꯅꯤꯅꯦ꯫ ꯅꯨꯡꯉꯥꯏꯔꯦ, ꯅꯨꯡꯉꯥꯏꯔꯦ, ꯖꯒꯣꯏꯕꯨ ꯁꯥꯒꯦꯅꯦ꯫ ꯃꯁꯤꯒꯤ ꯑꯉꯥꯡ ꯆꯥꯕꯤ ꯃꯥꯟꯕꯤ ꯅꯨꯄꯤꯁꯦ ꯑꯣꯟꯊꯣꯛꯅ ꯌꯦꯡꯅꯤꯡꯈꯤꯗ꯭ꯔꯦꯗꯀꯣ꯫ ꯃꯣꯏꯁꯤꯕꯨ ꯀꯅꯥꯅ ꯄꯣꯛꯂꯝꯃꯤꯅꯣ ꯈꯪꯗꯦꯕ꯫ ꯑꯁꯨꯃꯥꯏꯅ ꯐꯠꯂꯣꯏ ꯈꯪꯂꯕꯗꯤ ꯄꯣꯛꯂꯝꯃꯅꯨꯗꯅ꯫ ꯄꯣꯛꯀꯦꯁꯨ ꯇꯤꯟꯂ ꯀꯥꯡꯂ ꯑꯃ ꯄꯣꯛꯄꯅ ꯐꯩ꯫" ꯑꯇꯩ ꯑꯃꯅ, "ꯃꯌꯥꯁꯤꯡ ꯑꯁꯤꯗ ꯆꯨ ꯃꯄꯨꯟꯁꯤꯃ ꯍꯦꯛ ꯅꯝꯁꯤꯜꯂꯒ ꯐꯒꯗꯕꯅꯤ꯫ ꯃꯣꯏ ꯎꯅꯤ ꯈꯟꯕꯗ ꯀꯩꯊꯦꯜꯁꯤꯗ ꯊꯣꯛꯅꯤꯡꯗ꯭ꯔꯕꯅꯤ꯫ ꯎꯄꯥꯏ ꯂꯩꯃꯟꯗꯗꯅꯅꯦ ꯊꯣꯔꯛꯂꯤꯕꯅꯤ꯫" ꯑꯁꯨꯝꯅ ꯅꯨꯃꯤꯠ ꯈꯔꯅꯤ ꯍꯧꯈ꯭ꯔꯦ꯫ ꯀꯩꯊꯦꯜꯗꯨ ꯏꯆꯤꯛ ꯆꯤꯛꯂꯦ꯫ ꯅꯣꯡꯃꯗꯤ ꯌꯥꯝꯅ ꯊꯥꯖꯗꯅ ꯀꯩꯊꯦꯜ ꯑꯗꯨꯗ ꯂꯥꯟꯃꯤ ꯈꯔ ꯁꯒꯣꯜ ꯇꯣꯡꯗꯨꯅ ꯂꯥꯛꯂꯝꯃꯤ꯫ ꯑꯗꯨꯒ ꯔꯥꯖꯀꯨꯃꯥꯔꯒ ꯔꯥꯖꯀꯨꯃꯥꯔꯤꯒ ꯀꯩꯊꯦꯜꯗ ꯂꯥꯛꯂꯦ꯫ ꯔꯥꯖꯀꯨꯃꯥꯔꯤꯒꯤ ꯑꯄꯥꯝꯕ ꯄꯣꯠ ꯆꯩ ꯂꯩꯒꯅꯤ ꯍꯥꯏꯗꯨꯅ ꯄꯥꯎꯖꯦꯜ ꯄꯤꯔꯝꯃꯤ꯫ ꯃꯤꯁꯤꯡ ꯑꯗꯨ ꯃꯥꯒꯤ ꯃꯥꯒꯤ ꯄꯣꯠꯆꯩꯁꯤꯡ ꯑꯗꯨ ꯃꯄꯥꯟꯗ ꯊꯥꯡꯗꯣꯛꯄ ꯌꯥꯎ, ꯏꯁꯤꯡ ꯇꯧꯔꯒ ꯆꯥꯝꯊꯣꯛꯄ ꯌꯥꯎ, ꯑꯃꯨꯛꯇꯣꯏꯕ ꯂꯣꯏꯔꯦ꯫ ꯂꯩ ꯌꯣꯟꯕꯤꯁꯤꯡ ꯑꯗꯨꯅ, "ꯏꯁ, ꯂꯩꯁꯤꯡꯁꯦ ꯂꯣꯏꯅ ꯂꯧꯕꯤꯈ꯭ꯔꯗꯤ ꯐꯅꯤꯗ꯫ ꯍꯦ ꯂꯥꯏ, ꯂꯧꯍꯟꯕꯤꯌꯨꯀꯣ꯫" ꯉꯥꯏꯍꯥꯛ ꯍꯦꯛ ꯂꯩꯕꯒ ꯔꯥꯖꯀꯨꯃꯥꯔꯒ ꯔꯥꯖꯀꯨꯃꯥꯔꯤꯒ ꯁꯥꯃꯨꯒꯤ ꯗꯣꯂꯥꯏꯗ ꯇꯣꯡꯗꯨꯅ ꯀꯩꯊꯦꯜꯗ ꯂꯥꯛꯂꯦ꯫ ꯔꯥꯖꯀꯨꯃꯥꯔ ꯑꯗꯨ ꯑꯇꯩ ꯀꯅꯥꯁꯨ ꯑꯣꯏꯔꯝꯗ꯭ꯔꯦ, ꯃꯁꯥ ꯅꯥꯟꯕ ꯁꯒꯣꯜ ꯇꯣꯡꯕ ꯅꯍꯥ ꯑꯗꯨ ꯑꯣꯏꯔꯝꯂꯦ꯫ ꯔꯥꯖꯀꯨꯃꯥꯔꯤ ꯑꯗꯨꯅ ꯑꯇꯩ ꯀꯅꯥꯁꯨ ꯑꯣꯏꯔꯝꯗ꯭ꯔꯦ, ꯊꯝꯕꯥꯜ ꯑꯣꯏꯔꯝꯂꯦ꯫ ꯃꯃꯥꯒ ꯃꯄꯥꯒꯁꯨ ꯌꯥꯎꯔꯛꯂꯝꯃꯤ꯫ ꯀꯩꯊꯦꯜꯗ ꯂꯩꯔꯤꯕ ꯃꯤꯁꯤꯡ ꯑꯗꯨ ꯄꯨꯡꯉꯛ ꯉꯛꯈ꯭ꯔꯦ꯫ ꯊꯝꯕꯥꯜꯒ ꯔꯥꯖꯀꯨꯃꯥꯔꯒꯗꯨ ꯁꯥꯃꯨꯗꯒꯤ ꯀꯨꯝꯊꯔꯛꯂꯦ, ꯑꯗꯨꯒ ꯀꯩꯊꯦꯜ ꯑꯗꯨꯗ ꯄꯣꯠ ꯌꯦꯡꯂꯤ꯫ "ꯔꯥꯖꯀꯨꯃꯥꯔꯤ ꯊꯝꯕꯥꯜ, ꯅꯪꯅ ꯑꯄꯥꯝꯕꯗꯣ ꯂꯣꯏꯅ ꯂꯧ꯫ ꯀꯔꯤ ꯀꯔꯤ ꯄꯥꯝꯕꯒꯦ? ꯃꯐꯝ ꯑꯁꯤꯗ ꯅꯠꯇ꯭ꯔꯣ ꯅꯪꯅ ꯄꯨꯕꯤꯌꯨ ꯍꯥꯏꯗꯨꯅ ꯅꯤꯡꯉꯥꯏ ꯇꯧꯔꯤꯕꯗꯣ?" "ꯍꯣꯏ ꯔꯥꯖꯀꯨꯃꯥꯔ, ꯑꯩ ꯌꯥꯝ ꯍꯔꯥꯎꯏ꯫ ꯉꯁꯤꯗꯤ ꯄꯨꯛꯅꯤꯡꯁꯨ ꯌꯥꯝꯅ ꯅꯨꯡꯁꯤ꯫" ꯂꯩꯌꯣꯟꯕꯤꯁꯤꯡ ꯑꯗꯨ ꯆꯦꯟꯊꯣꯔꯛꯇꯨꯅ ꯊꯝꯕꯥꯜꯗ ꯂꯥꯜꯂꯦ ꯂꯥꯟꯖꯔꯦ ꯍꯥꯏꯗꯨꯅ ꯀꯞꯇꯨꯅ ꯆꯦꯟꯊꯣꯔꯛꯏ꯫ ꯃꯣꯏꯁꯤꯡ ꯑꯗꯨ ꯊꯝꯕꯥꯜꯅ ꯉꯥꯛꯄꯤꯔꯝꯃꯤ, ꯁꯥꯎꯁꯨ ꯁꯥꯎꯔꯝꯗꯦ꯫ ꯊꯝꯕꯥꯜꯅ ꯃꯣꯏꯁꯤꯡꯒꯤ ꯂꯩꯁꯤꯡ ꯑꯗꯨ ꯂꯣꯏꯅ ꯂꯧꯕꯤꯔꯝꯃꯤ, ꯑꯗꯨꯒ ꯃꯃꯜꯁꯨ ꯃꯇꯤꯛ ꯆꯥꯅ ꯄꯤꯔꯝꯃꯤ꯫ ꯃꯣꯏꯗ ꯅꯠꯇꯅ ꯀꯩꯊꯦꯜ ꯑꯗꯨꯗ ꯂꯩꯔꯤꯕ ꯄꯨꯝꯕ ꯂꯣꯏꯅ ꯂꯧꯔꯝꯃꯤ꯫ ꯊꯝꯕꯥꯜꯒꯤ ꯃꯤꯅꯨꯡꯁꯤ ꯆꯥꯎꯕ ꯊꯃꯣꯏ ꯑꯗꯨ ꯎꯕꯗ ꯃꯤ ꯄꯨꯝꯅꯃꯛ ꯀꯣꯛ ꯅꯣꯟꯅ ꯈꯨꯔꯨꯝꯅꯔꯝꯃꯤ꯫ ꯔꯥꯖꯀꯨꯃꯥꯔꯗꯨ ꯊꯝꯕꯥꯜꯒꯤ ꯄꯨꯛꯆꯦꯜ ꯑꯗꯨꯗ ꯍꯔꯥꯎꯔꯝꯃꯤ, ꯍꯦꯟꯅꯁꯨ ꯅꯨꯡꯁꯤꯔꯝꯃꯤ꯫ ꯊꯝꯕꯥꯜꯅ ꯂꯩꯌꯣꯟꯕꯤꯁꯤꯡ ꯑꯗꯨꯗ ꯂꯩꯗꯨ ꯑꯗꯨꯝ ꯌꯣꯟꯅꯅꯕ ꯍꯥꯏꯔꯝꯃꯤ, ꯑꯗꯨꯒ ꯆꯠꯈ꯭ꯔꯦ꯫ ꯂꯩꯌꯣꯟꯕꯤꯁꯤꯡ ꯑꯗꯨ ꯍꯧꯖꯤꯛꯇꯤ ꯒ꯭ꯌꯥꯟ ꯇꯥꯔꯦ, ꯌꯥꯝꯅ ꯐꯔꯦ꯫ ꯃꯔꯛ ꯃꯔꯛꯇ ꯊꯝꯕꯥꯜꯒ ꯔꯥꯖꯀꯨꯃꯥꯔꯒ ꯂꯥꯛꯇꯨꯅ ꯄꯨꯟꯅ ꯄꯨꯟꯅ ꯑꯗꯨꯝ ꯂꯧꯕꯤꯔꯝꯃꯤ꯫ ꯑꯁꯨꯝꯅ ꯊꯝꯕꯥꯜꯕꯨ ꯂꯩꯄꯥꯛ ꯁꯤꯟꯕ ꯊꯨꯡꯅ ꯃꯥꯒꯤ ꯏꯪ ꯇꯞꯄ, ꯊꯃꯣꯏ ꯁꯦꯡꯕ, ꯅꯨꯡꯁꯤꯕ ꯃꯇꯤꯛ ꯃꯒꯨꯟ ꯑꯗꯨꯅ ꯁꯤꯟ ꯊꯨꯡꯅ ꯈꯪꯅꯗꯨꯅ ꯂꯩꯕꯥꯛ ꯑꯗꯨ ꯏꯪ ꯇꯞꯄ, ꯌꯥꯝꯅ ꯅꯨꯡꯁꯤꯅꯅ ꯂꯩꯕ ꯂꯩꯕꯥꯛ ꯑꯃ ꯑꯣꯏꯅ ꯅꯨꯡꯉꯥꯏꯅ ꯄꯥꯟꯈꯤꯔꯝꯃꯤ꯫